ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯅꯨꯡ ꯏꯟꯊꯨꯔꯛꯇꯨꯅ ꯑꯦꯇꯦꯛ ꯇꯧꯔꯛꯈ꯭ꯔꯦ ꯁꯥꯟꯇꯥ꯫ MLAꯅ ꯏꯟꯇꯦꯟꯗꯤꯡ ꯀꯦꯟꯗꯤꯗꯦꯠꯁꯤꯡꯗ ꯈꯠꯅꯕ ꯍꯧꯕꯒꯤ ꯊꯕꯛꯁꯤꯡ ꯆꯠꯊꯔꯦ ꯍꯥꯏꯔꯗꯨꯅ ꯃꯤꯌꯥꯝꯒꯤ ꯊꯃꯣꯏ ꯁꯦꯡꯅ ꯊꯕꯛ ꯇꯧꯒꯗꯕ ꯃꯤꯗ ꯚꯣꯠ ꯄꯤꯕꯤꯌꯨ ꯍꯥꯏꯅ ꯀ꯭ꯌꯥꯝꯒꯩꯗꯒꯤ ꯀꯣꯡꯒ꯭ꯔꯦꯁꯀꯤ ꯏꯟꯇꯦꯟꯗꯤꯡ ꯀꯦꯟꯗꯤꯗꯦꯠ ꯑꯣꯏꯔꯤꯕ ꯌꯨꯝꯅꯥꯝ ꯁꯥꯟꯇꯅ ꯐꯣꯡꯗꯣꯛꯈ꯭ꯔꯦ꯫ ꯉꯁꯤ ꯄꯥꯎꯃꯤꯁꯤꯡꯒ ꯎꯅꯕꯗ ꯃꯍꯥꯛꯅ ꯍꯥꯏ, ꯉꯔꯥꯡ ꯈ꯭ꯔꯤꯁꯃꯥꯁ ꯀꯨꯝꯍꯩꯒꯤꯗꯃꯛ ꯈꯨꯜ ꯈꯨꯜꯗ ꯃꯇꯦꯡ ꯄꯥꯡꯅꯕ ꯆꯠꯈꯤ꯫ ꯈꯣꯡꯆꯠ ꯑꯗꯨ ꯃꯍꯥꯛ ꯃꯇꯣꯝꯗꯁꯨ ꯅꯠꯇꯦ, ꯃꯍꯥꯛꯀꯤ ꯃꯌꯥꯝꯕ ꯇꯣꯅꯤꯒ ꯂꯣꯏꯅꯅ ꯆꯠꯄꯅꯤ꯫ ꯑꯗꯨꯕꯨ ꯁꯟꯗꯪ ꯁꯦꯟꯕꯗ ꯆꯠꯂꯨꯕꯗ ꯆꯤꯡꯗꯒꯤ ꯅꯨꯡꯁꯤꯡ ꯏꯟꯊꯔꯛꯈꯤ ꯍꯥꯏꯔꯤ꯫ ꯊꯧꯗꯣꯛ ꯑꯗꯨ ꯈꯨꯟꯖꯥꯁꯤꯡꯅ ꯊꯣꯛꯍꯟꯕ ꯃꯥꯟꯗꯦ ꯍꯥꯏꯔꯗꯨꯅ ꯊꯧꯑꯣꯡ ꯑꯗꯨ ꯀꯅꯥꯅ ꯆꯠꯊꯈꯤꯕꯅꯣ ꯍꯥꯏꯕꯁꯨ ꯏꯈꯪ ꯈꯪꯅꯩ꯫ ꯈꯣꯡꯆꯠ ꯑꯗꯨꯒꯤ ꯃꯅꯨꯡ ꯆꯟꯅ ꯆꯔꯆ ꯃꯌꯥꯝꯗꯁꯨ ꯆꯠꯂꯤ꯫ ꯑꯗꯨꯕꯨ ꯀꯥꯕ꯭ꯔꯪ ꯈꯨꯜꯗ ꯆꯠꯂꯨꯕꯗ ꯆꯔꯆ ꯑꯃꯗ ꯆꯪꯅꯕ ꯍꯣꯠꯅꯔꯤꯉꯩꯗ ꯈꯔ ꯂꯥꯞꯅ ꯀꯩꯔꯥꯎ ACꯒꯤ MLA ꯁꯦꯀꯨꯔꯤꯇꯤꯒ ꯂꯣꯏꯅꯅ ꯎꯔꯛꯈꯤ꯫ ꯃꯗꯨꯗꯒꯤ ꯍꯟꯗꯣꯛꯅꯕ ꯒꯥꯔꯤ ꯃꯃꯥꯏ ꯂꯩꯐꯝ ꯂꯩꯇꯕꯗꯒꯤ ꯍꯟꯗꯣꯛꯅꯕ ꯍꯣꯠꯅꯔꯤꯉꯩꯗ ꯅꯥꯎꯔꯤ ꯀꯥꯞꯁꯤꯜꯂꯛꯄ, ꯌꯣꯠꯅ ꯒꯥꯔꯤꯗ ꯀꯟꯕ ꯑꯃꯗꯤ ꯒꯥꯔꯤꯒꯤ ꯃꯤꯡꯁꯦꯜ ꯊꯨꯒꯥꯏꯕꯅꯆꯤꯡꯕ ꯊꯕꯛꯁꯤꯡ ꯆꯠꯊꯔꯛꯄ ꯑꯁꯤ ꯂꯨꯖꯗꯕ ꯊꯕꯛꯁꯤꯡ ꯑꯣꯏꯕꯗ ꯅꯠꯇꯅ ꯂꯥꯏꯐ ꯑꯦꯇꯦꯝ ꯇꯧꯔꯛꯄꯒꯤ ꯐꯤꯕꯝꯅꯤ꯫ ꯉꯔꯥꯡꯒꯤ ꯊꯧꯗꯣꯛ ꯑꯁꯤꯅ ꯑꯍꯥꯟꯕꯁꯨ ꯅꯠꯇꯦ꯫ ꯆꯍꯤꯁꯤꯒꯤ ꯌꯥꯎꯁꯪ ꯁ꯭ꯄꯣꯔꯠꯁꯀ ꯃꯔꯤ ꯂꯩꯅꯅ ꯊꯤꯌꯥꯝꯗ ꯐꯪꯁꯟ ꯌꯥꯎꯕ ꯆꯠꯂꯨꯔꯒ ꯍꯜꯂꯛꯄꯒꯤ ꯂꯝꯕꯤꯗ ꯅꯨꯡꯅ ꯊꯥꯔꯛꯇꯨꯅ ꯒꯥꯔꯤꯒꯤ ꯋꯤꯟꯁꯤꯜ ꯀꯥꯏꯈꯤꯕ ꯊꯧꯗꯣꯛ ꯂꯩꯈꯤ꯫ ꯀꯣꯚꯤꯗ ꯄꯦꯟꯗꯦꯃꯤꯛꯀꯤ ꯃꯇꯝꯗꯁꯨ ꯀꯟꯇꯦꯟꯃꯦꯟꯠ ꯖꯣꯟꯁꯤꯡꯗ ꯆꯥꯅ ꯊꯛꯅꯕ ꯄꯤꯕ ꯆꯠꯄꯗꯁꯨ ꯀ꯭ꯂꯕꯀꯤ ꯃꯤꯅꯤ ꯍꯥꯏꯅ ꯃꯤꯑꯣꯏ ꯃꯔꯤ ꯃꯉꯥ ꯆꯪꯂꯛꯇꯨꯅ ꯑꯩꯈꯣꯏ ꯂꯩꯀꯥꯏꯗ ꯄꯣꯠ ꯌꯣꯟꯕ ꯌꯥꯔꯣꯏ ꯍꯥꯏꯅ ꯊꯤꯡꯂꯛꯄꯁꯨ ꯂꯩꯈꯤ꯫ ꯃꯍꯥꯛ ꯃꯁꯥꯁꯨ ꯁꯤꯇꯤꯡ MLAꯅ ꯐꯍꯟꯕꯤꯕꯗꯒꯤ ꯕꯦꯜ ꯂꯧꯗꯨꯅ ꯂꯩꯔꯕ ꯃꯇꯨꯡꯗ ꯗꯤꯁꯇ꯭ꯔꯤꯛ ꯃꯦꯖꯤꯁꯇ꯭ꯔꯦꯠꯅ NSAꯗ ꯗꯤꯇꯦꯟ ꯇꯧꯔꯦ ꯍꯥꯏꯗꯨꯅ ꯑꯃꯨꯛ ꯐꯥꯖꯤꯟꯕꯁꯨ ꯂꯩꯈꯤ꯫ ꯑꯁꯤꯒꯨꯝꯕ ꯒꯨꯟꯗꯥ ꯇꯧꯕꯒꯤ ꯋꯥꯈꯜꯂꯣꯟ ꯂꯩꯔꯒꯗꯤ ꯀꯥꯔꯕ ꯃꯇꯨꯡꯗ ꯀꯔꯤ ꯇꯧꯔꯛꯀꯅꯤ ꯍꯥꯏꯕꯁꯤ ꯃꯤꯌꯥꯝꯅ ꯈꯪꯃꯤꯟꯅꯒꯗꯕꯅꯤ꯫ ꯍꯧꯖꯤꯛ ꯀꯣꯡꯒ꯭ꯔꯦꯁꯀꯤ ꯇꯤꯀꯦꯠ ꯇꯥꯟꯅꯔꯤꯕ ꯃꯤꯑꯣꯏ ꯃꯔꯤꯒꯤ ꯃꯅꯨꯡꯗ ꯑꯃꯗ ꯄꯤꯔꯛꯄꯗ ꯁꯧꯒꯠꯅꯕ ꯍꯥꯏꯗꯨꯅ ꯌꯥꯝꯅ ꯐꯖꯅ ꯊꯕꯛ ꯇꯧꯃꯤꯟꯅꯖꯕꯅꯤ꯫ ꯑꯗꯨꯕꯨ ꯊꯣꯛꯂꯛꯂꯤꯕ ꯊꯧꯑꯣꯡ ꯑꯁꯤꯒꯤ ꯃꯇꯥꯡꯗꯗꯤ ꯄꯨꯂꯤꯁꯇ ꯔꯤꯄꯣꯔꯠ ꯇꯧꯈ꯭ꯔꯦ꯫ ꯂꯣꯏꯅꯅ ꯀꯩꯔꯥꯎ ACꯒꯤ ꯃꯤꯌꯥꯝꯅ ꯚꯣꯠ ꯄꯤꯕ ꯍꯥꯏꯕꯁꯤ ꯑꯐꯕ ꯃꯤꯑꯣꯏꯗ ꯄꯤꯕꯤꯌꯨ꯫ ꯃꯤꯈꯜ ꯍꯥꯏꯕꯁꯤ ꯌꯥꯝꯅ ꯂꯨꯕ ꯑꯃ ꯑꯣꯏꯕꯅꯤꯅ ꯐꯔꯕꯗꯤ ꯐꯩ, ꯐꯠꯇ꯭ꯔꯕꯗꯤ ꯐꯠꯇꯦ꯫ ꯑꯩꯒꯤ ꯃꯤꯅ ꯐꯩ ꯍꯥꯏꯕꯒꯤ ꯆꯠꯅꯕꯤ ꯊꯥꯗꯣꯛꯂꯁꯤ ꯍꯥꯏꯅꯁꯨ ꯄꯥꯎꯃꯤꯁꯤꯡꯗ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ, ꯃꯅꯤꯄꯨꯔꯅ ꯃꯥꯡꯖꯤꯜ ꯊꯥꯅꯅꯕ BJPꯒꯤ ꯂꯩꯉꯥꯛ ꯄꯨꯔꯛꯀꯗꯕꯅꯤ, ꯚꯨꯄꯦꯟꯗ꯭ꯔ ꯌꯥꯗꯕ꯫ ꯑꯥꯔꯠ ꯑꯦꯟ ꯀꯜꯆꯔ ꯑꯃꯁꯨꯡ ꯁ꯭ꯄꯣꯔꯠꯁꯅ ꯃꯅꯤꯄꯨꯔꯕꯨ ꯁꯛ ꯇꯥꯛꯍꯜꯂꯤꯕ ꯑꯁꯤꯒꯨꯝꯕ ꯑꯇꯣꯞꯄ ꯍꯤꯔꯝꯁꯤꯡꯗꯁꯨ ꯃꯥꯡꯖꯤꯜ ꯊꯥꯅ ꯆꯠꯀꯦ ꯍꯥꯏꯔꯕꯗꯤ ꯑꯃꯨꯛ ꯍꯟꯅ BJPꯒꯤ ꯂꯩꯉꯥꯛ ꯄꯨꯔꯛꯄ ꯃꯊꯧ ꯇꯥꯏ ꯑꯃꯁꯨꯡ ꯃꯅꯤꯄꯨꯔꯕꯨ ꯆꯥꯎꯈꯠꯄꯒꯤ ꯂꯝꯗ ꯄꯨꯔꯛꯄꯗ ꯂꯝꯗꯝ ꯑꯁꯤꯒꯤ ꯃꯤꯌꯥꯝꯒꯤ ꯑꯆꯧꯕ ꯊꯧꯗꯥꯡ ꯂꯩ ꯍꯥꯏꯅ ꯚꯨꯄꯦꯟꯗ꯭ꯔ ꯌꯥꯗꯕꯅ ꯐꯣꯡꯗꯣꯛꯈ꯭ꯔꯦ꯫ ꯋꯥꯐꯝ ꯑꯁꯤ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 84ꯔꯛ ꯁꯨꯕ ꯃꯟ ꯀꯤ ꯕꯥꯠ ꯄꯨꯟꯅ ꯇꯥꯃꯤꯟꯅꯕꯒꯤ ꯊꯧꯔꯝ ꯑꯃ BJP Bishnupur ꯃꯟꯗꯜꯅ ꯁꯤꯟꯗꯨꯅ ꯗꯤꯁꯇ꯭ꯔꯤꯛ ꯑꯁꯤꯒꯤ ꯃꯅꯨꯡ ꯆꯟꯕ ꯈꯥ ꯄꯣꯠꯁꯪꯕꯝꯗ ꯄꯥꯡꯊꯣꯛꯈꯤꯕ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ Union Minister Labour and Employment, Environment, Forest and Climate Change Bhupendra ꯌꯥꯗꯕꯅ ꯐꯣꯡꯗꯣꯛꯈꯤꯕꯅꯤ꯫ ꯃꯍꯥꯛꯅ ꯍꯥꯏ, ꯂꯩꯕꯥꯛ ꯑꯁꯤꯒꯤ ꯆꯥꯎꯈꯠ ꯊꯧꯔꯥꯡ, ꯁꯦꯀꯨꯔꯤꯇꯤꯅꯆꯤꯡꯕꯒꯤ ꯑꯔꯨ ꯑꯔꯨꯕ ꯍꯤꯔꯝꯁꯤꯡꯒꯤ ꯃꯇꯥꯡꯗ ꯃꯥꯂꯦꯝꯒꯤ ꯃꯐꯝ ꯀꯌꯥꯗ ꯆꯠꯇꯨꯅ ꯅꯩꯅꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯍꯥꯛꯀꯤ ꯃꯟ ꯀꯤ ꯕꯥꯠ ꯑꯁꯤꯗ ꯑꯃꯨꯛ ꯏꯆꯝ ꯆꯝꯕ ꯇꯣꯄꯤꯛ, ꯈꯨꯗꯝ ꯑꯣꯏꯅ ꯍꯥꯏꯔꯕꯗ ꯃꯍꯩꯔꯣꯏꯁꯤꯡꯅ ꯇꯦꯟꯁꯟ ꯌꯥꯎꯗꯅ ꯑꯦꯛꯖꯥꯃꯤꯅꯦꯁꯟ ꯀꯔꯝꯅ ꯊꯥꯒꯅꯤ, ꯂꯩꯕꯥꯛ ꯑꯁꯤꯒꯤ ꯀꯥꯆꯤꯟ ꯀꯣꯌꯥ ꯈꯨꯗꯤꯡꯕꯨ ꯀꯔꯝꯅ ꯇꯔꯨ ꯇꯅꯥꯟꯅ ꯊꯝꯒꯅꯤ ꯍꯥꯏꯕꯅꯆꯤꯡꯕ ꯍꯤꯔꯝꯁꯤꯡ ꯑꯁꯤꯗ ꯋꯥ ꯉꯥꯡꯂꯤ꯫ ꯃꯁꯤꯅ ꯇꯥꯛꯄꯗꯤ ꯅꯔꯦꯟꯗ꯭ꯔ ꯃꯣꯗꯤ ꯄꯣꯂꯤꯇꯤꯛꯁ ꯈꯛ ꯇꯧꯒꯦ ꯍꯥꯏꯕ ꯂꯤꯗꯔ ꯑꯃ ꯅꯠꯇꯦ, ꯂꯩꯕꯥꯛ ꯑꯁꯤꯗ ꯑꯑꯣꯟꯕ ꯄꯨꯔꯛꯀꯦ ꯑꯃꯁꯨꯡ ꯍꯦꯟꯅ ꯆꯥꯎꯈꯠꯄ ꯂꯩꯕꯥꯛ ꯑꯃ ꯑꯣꯏꯍꯟꯒꯦ ꯍꯥꯏꯅ ꯀꯟꯅ ꯍꯣꯠꯅꯔꯤꯕ ꯂꯤꯗꯔ ꯑꯃꯅꯤ ꯍꯥꯏꯈꯤ꯫ ꯑꯁꯤꯒꯨꯝꯕ ꯂꯤꯗꯔ ꯑꯁꯤꯒꯤ ꯃꯤꯠꯌꯦꯡ ꯃꯈꯥꯗ ꯑꯩꯈꯣꯏ ꯑꯃꯠꯇ ꯑꯣꯏꯅ ꯍꯣꯠꯅꯃꯤꯟꯅꯗꯨꯅ ꯍꯤꯔꯝ ꯈꯨꯗꯤꯡꯗ ꯆꯥꯎꯈꯠꯃꯤꯟꯅꯅꯕ ꯍꯣꯠꯅꯁꯤ꯫ ꯃꯅꯤꯄꯨꯔ ꯑꯁꯤ ꯂꯩꯕꯥꯛ ꯑꯁꯤꯒꯤ ꯑꯣꯏꯅ ꯑꯥꯔꯠ ꯑꯦꯟ ꯀꯜꯆꯔ ꯑꯃꯁꯨꯡ ꯁ꯭ꯄꯣꯔꯠꯇ ꯃꯁꯛ ꯅꯥꯏꯕ ꯁ꯭ꯇꯦꯠ ꯑꯃꯅꯤ꯫ ꯑꯗꯨꯕꯨ ꯍꯧꯖꯤꯛꯇꯤ ꯍꯤꯔꯝꯁꯤꯡ ꯑꯁꯤ ꯈꯛ ꯅꯠꯇꯅ ꯁꯥꯏꯟꯁ ꯑꯦꯟ ꯇꯦꯛꯅꯣꯂꯣꯖꯤ, ꯍꯣꯔꯇꯤꯀꯜꯆꯔ ꯑꯃꯁꯨꯡ ꯇꯣꯉꯥꯟ ꯇꯣꯉꯥꯟꯕ ꯂꯝꯗꯁꯨ ꯃꯁꯛ ꯊꯣꯛꯄ ꯊꯕꯛ ꯇꯧꯕ ꯉꯝꯅꯕ ꯍꯣꯠꯅꯕꯒꯤ ꯑꯆꯧꯕ ꯃꯇꯝ ꯑꯣꯏꯔꯤ ꯍꯥꯏꯈꯤ꯫ ꯃꯅꯤꯄꯨꯔꯒꯤ ꯐꯖꯈ꯭ꯔꯕ ꯂꯣꯛꯇꯥꯛ ꯄꯥꯠ ꯃꯥꯂꯦꯝꯒꯤ ꯈ꯭ꯋꯥꯏꯗꯒꯤ ꯐꯖꯕ ꯄꯥꯠ ꯑꯃ ꯑꯣꯏꯅ ꯁꯦꯝꯒꯠꯅꯕ ꯍꯣꯠꯅꯒꯅꯤꯁꯨ ꯍꯥꯏꯈꯤ꯫ ꯃꯥꯅ ꯃꯈꯥ ꯇꯥꯅ ꯍꯥꯏ, ꯑꯩꯈꯣꯏꯒꯤ ꯄ꯭ꯔꯥꯏꯝ ꯃꯤꯅꯤꯁꯇꯔ ꯁ꯭ꯋꯥꯁ ꯑꯚꯤꯌꯥꯟ ꯑꯁꯤ ꯌꯥꯝꯅ ꯃꯔꯨ ꯑꯣꯏꯕ ꯑꯚꯤꯌꯥꯟ ꯑꯃꯅꯤ꯫ ꯇꯔꯨ ꯇꯅꯥꯟꯅ ꯂꯩꯕ ꯈꯨꯟꯅꯥꯏ ꯑꯁꯤ ꯂꯥꯏꯅꯥ ꯇꯤꯟꯅꯥ ꯆꯦꯟꯗꯅꯕ ꯈꯨꯟꯅꯥꯏ ꯑꯃ ꯑꯣꯏꯒꯗꯧꯔꯤꯕꯅꯤ꯫ ꯑꯚꯤꯌꯥꯟ ꯑꯁꯤꯒꯤ ꯃꯈꯥꯗ ꯁꯤꯡꯒꯜ ꯌꯨꯁ ꯄ꯭ꯂꯥꯁꯇꯤꯛ ꯑꯁꯤ ꯀꯨꯝꯖꯥ ꯏꯪ 2022 ꯐꯥꯎꯕꯗ ꯑꯃꯠꯇ ꯂꯩꯍꯟꯗꯅꯕ, ꯍꯥꯟꯅ ꯂꯩꯍꯧꯕꯁꯤꯡꯅ ꯔꯤꯁꯥꯏꯀꯜ ꯇꯧꯗꯨꯅ ꯁꯤꯖꯤꯟꯅꯅꯕ ꯑꯁꯤ ꯑꯩꯈꯣꯏꯒꯤ ꯈ꯭ꯋꯥꯏꯗꯒꯤ ꯃꯔꯨꯑꯣꯏꯕ ꯄꯥꯟꯗꯝꯅꯤ ꯍꯥꯏꯈꯤ꯫ ꯃꯁꯤ ꯑꯣꯏꯊꯣꯛꯍꯟꯅꯅꯕ ꯌꯥꯔꯤꯕꯃꯈꯩ ꯃꯤꯌꯥꯝꯅ ꯁꯤꯡꯒꯜ ꯌꯨꯁ ꯄ꯭ꯂꯥꯁꯇꯤꯛꯀꯤ ꯑꯥꯏꯇꯦꯝꯁꯤꯡ ꯁꯤꯖꯤꯟꯅꯕ ꯇꯣꯛꯄꯤꯔꯣ꯫ ꯐꯪꯁꯟꯗ ꯄ꯭ꯂꯥꯁꯇꯤꯛ ꯄ꯭ꯂꯦꯠꯅꯆꯤꯡꯕꯗ ꯆꯥꯅꯕ ꯁꯔꯚꯤꯁ ꯇꯧꯕꯒꯤ ꯍꯦꯕꯤꯠ ꯑꯁꯤ ꯃꯨꯊꯠꯂꯁꯤ꯫ ꯊꯥꯏꯅꯒꯤ ꯑꯍꯜꯁꯤꯡꯅ ꯂꯥꯗ ꯆꯥꯔꯝꯕꯒꯤ ꯃꯑꯣꯡ ꯍꯟꯅ ꯑꯃꯨꯛ ꯇꯝꯂꯁꯤ ꯍꯥꯏꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯇꯦꯟꯇꯛꯅ ꯑꯇꯣꯞꯄ ꯄꯥꯎ ꯑꯃꯅ ꯑꯃꯨꯛ ꯉꯥꯏꯍꯥꯛ ꯂꯩꯇꯅ ꯍꯥꯏꯋꯦꯗ ꯕꯟ ꯕ꯭ꯂꯣꯀꯦꯠ ꯇꯧꯕꯁꯤꯡ ꯁꯤꯡꯅꯔꯛꯂꯦ꯫ ꯑꯠꯁꯨꯝ, KSO, ꯑꯟꯁꯝ ꯆꯦꯂꯦꯟꯖ ꯇꯧꯔꯛꯂꯦ꯫ ꯂꯩꯕꯥꯛ ꯁꯤꯟꯕ ꯊꯨꯡꯅ ꯄꯥꯡꯊꯣꯛꯅꯈꯤꯕꯒꯨꯝ ꯃꯅꯤꯄꯨꯔꯗꯁꯨ ꯉꯔꯥꯡ ꯄꯥꯡꯊꯣꯛꯈꯤꯕ ꯈ꯭ꯔꯤꯁꯃꯥꯁ ꯀꯨꯝꯍꯩꯒꯤ ꯃꯇꯨꯡꯗ ꯉꯥꯏꯍꯥꯛ ꯂꯩꯇꯅ ꯆꯤꯡꯒꯤ ꯗꯤꯁꯇ꯭ꯔꯤꯛꯁꯤꯡ ꯐꯥꯎꯗꯨꯅ ꯆꯠꯂꯤꯕ ꯅꯦꯁꯅꯦꯜ ꯍꯥꯏꯋꯦꯁꯤꯡꯗ ꯏꯀꯣꯅꯣꯃꯤꯛ ꯕ꯭ꯂꯣꯀꯦꯠ ꯕꯟ ꯇꯧꯔꯛꯄ ꯀꯥꯡꯕꯨꯅ ꯃꯈꯥ ꯇꯥꯅ ꯑꯁꯤꯒꯨꯝꯕ ꯕꯟ ꯑꯃꯁꯨꯡ ꯕ꯭ꯂꯣꯀꯦꯠꯀꯤ ꯈꯣꯡꯖꯪ ꯆꯠꯊꯔꯛꯀꯗ꯭ꯔꯥ ꯍꯥꯏꯕꯒꯤ ꯃꯤꯄꯥꯏꯕ ꯂꯩꯔꯦ ꯍꯥꯏꯔꯗꯨꯅ ꯒꯚꯔꯟꯃꯦꯟꯠ ꯑꯣꯐ ꯏꯟꯗꯤꯌꯥ ꯑꯃꯁꯨꯡ ꯃꯅꯤꯄꯨꯔꯒꯤ ꯑꯣꯐꯤꯁꯤꯌꯦꯜꯁꯤꯡ ꯈꯛꯇ ꯅꯠꯇꯅ ꯑꯣꯜ ꯇ꯭ꯔꯥꯏꯕꯦꯜ ꯁ꯭ꯇꯨꯗꯦꯟꯠ ꯌꯨꯅꯤꯌꯟ, ꯑꯠꯁꯨꯝ, ꯀꯨꯀꯤ ꯁ꯭ꯇꯨꯗꯦꯟꯠ ꯑꯣꯔꯒꯅꯥꯏꯖꯦꯁꯟ, KSO, ꯑꯃꯁꯨꯡ All Naga Student Association All Manipur, ꯑꯟꯁꯝ, ꯑꯃꯁꯨꯡ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯤꯜ ꯑꯦꯔꯤꯌꯥꯁ ꯀꯃꯤꯇꯤꯒꯤ ꯆꯤꯌꯔꯃꯦꯟ ꯑꯣꯏꯔꯤꯕ 43 ꯐꯨꯡꯒꯦꯔ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯂꯩꯁꯤꯌꯣ ꯀꯥꯏꯁꯤꯡꯒꯤ ꯃꯊꯛꯇ ꯄꯕ꯭ꯂꯤꯛ ꯏꯟꯇꯔꯦꯁ ꯂꯤꯇꯤꯒꯦꯁꯟ, PIL ꯑꯃ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯈ꯭ꯔꯦ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ, VDFꯁꯤꯡꯒꯤ ꯗꯤꯃꯥꯟ ꯑꯊꯨꯕꯗ ꯄꯤꯊꯣꯛꯄꯤꯌꯨ ꯑꯦꯁꯣꯁꯤꯌꯦꯁꯟ꯫ VDFꯁꯤꯡꯒꯤ ꯗꯤꯃꯥꯟ ꯑꯊꯨꯕꯗ ꯄꯤꯊꯣꯛꯄꯤꯌꯨ ꯍꯥꯏꯅ ꯀꯛꯆꯤꯡ ꯗꯤꯁꯇ꯭ꯔꯤꯛ VDF welfare ꯑꯦꯁꯣꯁꯤꯌꯦꯁꯟꯒꯤ ꯃꯥꯏꯀꯩꯗꯒꯤ ꯐꯣꯡꯗꯣꯔꯛꯂꯤ꯫ ꯑꯦꯁꯣꯁꯤꯌꯦꯁꯟ ꯑꯁꯤꯒꯤ ꯄ꯭ꯔꯁꯤꯗꯦꯟꯠꯅ ꯊꯥꯗꯣꯔꯛꯄ ꯆꯦꯔꯣꯜ ꯑꯃꯗ ꯍꯥꯏ, ꯉꯁꯤ ꯀꯛꯆꯤꯡ ꯗꯤꯁꯇ꯭ꯔꯤꯛ VDF welfare ꯑꯦꯁꯣꯁꯤꯌꯦꯁꯟꯒꯤ ꯃꯤꯐꯝ ꯑꯃ ꯄꯥꯡꯊꯣꯛꯈꯤ꯫ ꯃꯤꯐꯝ ꯑꯁꯤꯗ ꯍꯧꯖꯤꯛ ꯍꯧꯖꯤꯛ ꯑꯣꯏꯔꯤꯕ VDFꯀꯤ ꯃꯔꯝꯗ ꯀꯨꯞꯅ ꯈꯟꯅ ꯅꯩꯅꯈꯤ꯫ ꯍꯧꯈꯤꯕ VDFꯀꯤ ꯔꯥꯏꯖꯤꯡ ꯗꯦꯒꯤ ꯊꯧꯔꯝꯗ ꯆꯤꯐ ꯃꯤꯅꯤꯁꯇꯔꯅ VDFꯀꯤ ꯗꯤꯃꯥꯟꯁꯤꯡ ꯑꯁꯤ ꯚꯣꯠ ꯃꯃꯥꯡꯗ ꯁꯣꯏꯗꯅ ꯄꯤꯒꯅꯤ ꯍꯥꯏꯅ ꯂꯥꯎꯊꯣꯛꯈꯤ꯫ ꯑꯗꯨꯕꯨ ꯂꯥꯏꯕꯛ ꯊꯤꯕꯗꯤ ꯉꯁꯤ ꯐꯥꯎꯕ ꯁ꯭ꯇꯦꯠ ꯂꯩꯉꯥꯛꯅ ꯗꯤꯃꯥꯟꯁꯤꯡ ꯑꯁꯤ ꯄꯤꯊꯣꯛꯄꯤꯗꯅ ꯂꯩꯔꯤ꯫ ꯀꯣꯗ ꯑꯣꯐ ꯀꯟꯗꯛꯁꯨ ꯂꯥꯛꯀꯗꯕ ꯍꯌꯦꯡ ꯍꯥꯡꯆꯤꯠꯇ ꯉꯥꯏꯔꯦ꯫ ꯃꯔꯝ ꯑꯗꯨꯅ ꯑꯊꯨꯕ ꯃꯇꯝꯗ ꯁ꯭ꯇꯦꯠ ꯂꯩꯉꯥꯛꯅ ꯀꯦꯕꯤꯅꯦꯠ ꯃꯤꯐꯝ ꯀꯧꯕꯤꯗꯨꯅ VDFꯀꯤ ꯗꯤꯃꯥꯟꯁꯤꯡ, ꯃꯔꯨꯑꯣꯏꯅ ꯄꯨꯂꯤꯁ ꯀꯣꯟꯁꯇꯦꯕꯜ ꯑꯃꯒꯤ ꯑꯣꯅꯔꯦꯔꯤꯌꯝꯒꯤ ꯆꯥꯗ 75 VDFꯁꯤꯡꯗꯁꯨ ꯄꯤꯕꯤꯅꯅꯕ ꯄꯥꯁ ꯇꯧꯕꯤꯅꯕ ꯍꯥꯏꯖꯔꯤ꯫ VDFꯁꯤꯡꯒꯤ ꯑꯅꯥ ꯑꯌꯦꯛ ꯌꯥꯎꯔꯛꯄ ꯃꯇꯝꯗ ꯑꯣꯅꯔꯦꯔꯤꯌꯝ ꯁꯨꯞꯅꯒꯤ ꯂꯨꯄꯥ 8,500 ꯈꯛ ꯐꯪꯕꯅ ꯌꯥꯝꯅ ꯋꯥꯅꯔꯦ꯫ ꯍꯟꯗꯛ ꯀꯣꯔꯣꯅꯥ ꯃꯅꯨꯡꯗ ꯀꯛꯆꯤꯡ ꯗꯤꯁꯇ꯭ꯔꯤꯛꯀꯤ VDF personal 34 duty ꯇꯧꯕꯗ ꯄꯣꯖꯤꯇꯤꯚ ꯑꯣꯏꯈꯤ꯫ ꯑꯗꯨꯕꯨ ꯂꯥꯏꯕꯛ ꯊꯤꯕꯗꯤ ꯁ꯭ꯇꯦꯠ ꯂꯩꯉꯥꯛꯀꯤ ꯃꯥꯏꯀꯩꯗꯒꯤ ꯈꯨꯗꯣꯡꯆꯥꯕ ꯑꯃꯠꯇ ꯄꯤꯕꯤꯗꯅ ꯂꯩꯔꯤ꯫ ꯃꯁꯤꯅ VDFꯁꯤꯡꯒꯤ ꯇꯨꯡꯒꯤ ꯄꯨꯟꯁꯤ ꯐꯤꯕꯝ ꯑꯔꯨꯕ ꯐꯤꯕꯝꯗ ꯂꯥꯛꯂꯤ ꯍꯥꯏꯅꯁꯨ ꯆꯦꯔꯣꯜꯗꯨꯅꯁꯨ ꯃꯈꯥ ꯇꯥꯅ ꯐꯣꯡꯗꯣꯔꯛꯂꯤ꯫ ꯃꯔꯛ ꯊꯠꯅ ꯁ꯭ꯇꯦꯠꯁꯤꯒꯤ ꯋꯥꯡꯃꯗ ꯊꯣꯛꯄ ꯑꯇꯦꯟꯕ ꯄꯥꯎ ꯈꯔ ꯃꯌꯥꯝꯗ ꯊꯝꯖꯒꯦ꯫ ꯑꯉꯥꯡꯁꯤꯡ ꯀꯜꯂꯨ ꯍꯥꯏꯅ ꯐꯣꯡꯗꯣꯛꯂꯝꯕ ꯍ꯭ꯌꯨꯃꯦꯅꯤꯇꯦꯔꯤꯌꯟ ꯒ꯭ꯔꯨꯞꯀꯤ ꯁ꯭ꯇꯥꯐ ꯑꯅꯤ ꯊꯤꯕ ꯈꯪꯈꯤꯗ꯭ꯔꯦ꯫ ꯌꯨꯅꯥꯏꯇꯦꯗ ꯀꯤꯡꯗꯝꯗ ꯕꯦꯁ ꯇꯧꯕ ꯍ꯭ꯌꯨꯃꯦꯅꯤꯇꯦꯔꯤꯌꯟ ꯒ꯭ꯔꯨꯞ ꯑꯃꯒꯤ ꯃ꯭ꯌꯥꯟꯃꯥꯔ ꯁ꯭ꯇꯥꯐ ꯑꯅꯤ ꯑꯋꯥꯕ ꯇꯥꯔꯕ ꯃꯤꯑꯣꯏꯁꯤꯡ ꯃꯇꯦꯡ ꯄꯥꯡꯂꯨꯔꯕ ꯃꯇꯨꯡ ꯃꯌꯨꯝꯗ ꯍꯜꯂꯛꯄꯒꯤ ꯂꯝꯕꯤꯗ ꯊꯤꯕ ꯈꯪꯈꯤꯗ꯭ꯔꯦ ꯍꯥꯏꯅ ꯒ꯭ꯔꯨꯞ ꯑꯁꯤꯅ ꯐꯣꯡꯗꯣꯔꯛꯈꯤꯕꯒ ꯂꯣꯏꯅꯅ ꯊꯧꯗꯣꯛ ꯑꯁꯤ ꯃ꯭ꯌꯥꯟꯃꯥꯔꯅ ꯃꯤꯂꯤꯇꯔꯤꯅ ꯃꯤꯑꯣꯏ 30 ꯍꯥꯠꯂꯒ ꯃꯩ ꯊꯥꯗꯣꯛꯈ꯭ꯔꯕ ꯃꯇꯨꯡꯗ ꯊꯣꯛꯈꯤꯕꯅꯤ ꯍꯥꯏꯔꯤ꯫ ꯒ꯭ꯔꯨꯞ ꯑꯁꯤꯅ ꯍꯤꯔꯝ ꯑꯁꯤꯒ ꯃꯔꯤ ꯂꯩꯅꯅ ꯐꯣꯡꯗꯣꯛꯈꯤꯕꯗ, ꯍꯧꯖꯤꯛ ꯊꯤꯕ ꯈꯪꯗꯅ ꯂꯩꯔꯤꯕ ꯁ꯭ꯇꯥꯐ ꯑꯅꯤ ꯑꯁꯤ ꯃ꯭ꯌꯥꯟꯃꯥꯔꯗ ꯂꯩꯔꯤꯕ ꯑꯋꯥꯕ ꯇꯥꯔꯕ ꯃꯤꯑꯣꯏꯁꯤꯡꯅ ꯃꯇꯦꯡ ꯄꯥꯡꯕꯒꯤ ꯊꯕꯛ ꯊꯧꯅꯥ ꯐꯅ ꯆꯠꯊꯔꯤꯕ UKꯗ ꯕꯦꯁ ꯇꯧꯕ ꯍ꯭ꯌꯨꯃꯦꯅꯤꯇꯦꯔꯤꯌꯟ ꯒ꯭ꯔꯨꯞ ꯑꯁꯤꯒꯤ ꯊꯧꯅꯥ ꯐꯔꯕ ꯁ꯭ꯇꯥꯐ ꯉꯥꯛꯇꯅꯤ꯫ ꯃꯈꯣꯏ ꯑꯅꯤ ꯂꯝꯕꯤꯗꯒꯤ ꯃꯥꯡꯈꯤꯕꯒꯤ ꯊꯧꯗꯣꯛ ꯑꯁꯤ ꯌꯥꯝꯅ ꯆꯤꯡꯅꯅꯤꯡꯉꯥꯏ ꯑꯣꯏꯔꯤ꯫ ꯃ꯭ꯌꯥꯟꯃꯥꯔ ꯃꯤꯂꯤꯇꯔꯤꯅ ꯃꯈꯣꯏ ꯑꯅꯤ ꯑꯗꯨ ꯐꯥꯖꯤꯟꯗꯨꯅ ꯊꯝꯈꯤꯕ ꯑꯣꯏꯔꯝꯕ ꯌꯥꯏ ꯍꯥꯏꯅ ꯆꯤꯡꯅꯔꯤ꯫ ꯑꯗꯨꯕꯨ ꯍꯤꯔꯝ ꯑꯁꯤꯒꯤ ꯃꯇꯥꯡꯗ ꯃꯤꯂꯤꯇꯔꯤꯒꯤ ꯃꯥꯏꯀꯩꯗꯒꯤꯗꯤ ꯍꯧꯖꯤꯛ ꯐꯥꯎꯕꯗ ꯋꯥꯐꯝ ꯑꯃꯠꯇ ꯐꯣꯡꯗꯣꯔꯛꯄ ꯂꯩꯇ꯭ꯔꯤ ꯍꯥꯏꯅꯁꯨ ꯄꯥꯎ ꯑꯁꯤꯅ ꯄꯜꯂꯤ꯫ ꯑꯇꯣꯞꯄ ꯄꯥꯎ ꯑꯃꯅ, ꯄꯨꯂꯤꯁ ꯑꯣꯐꯤꯁꯥꯔ ꯑꯃ ꯃꯁꯥꯅ ꯃꯔꯥꯜ ꯌꯥꯖꯈ꯭ꯔꯦ꯫ ꯍꯧꯈꯤꯕ ꯃꯥꯔꯆ ꯊꯥꯗ ꯃꯁꯥꯒꯤ ꯆꯍꯤ 33 ꯔꯣꯝ ꯁꯨꯔꯕꯤ ꯃꯥꯔꯀꯦꯇꯤꯡ ꯑꯦꯛꯖꯤꯀ꯭ꯌꯨꯇꯤꯚ ꯅꯨꯄꯤ ꯑꯃ ꯍꯥꯠꯈꯤꯕꯒꯤ ꯊꯧꯗꯣꯛ ꯑꯗꯨꯒ ꯃꯔꯤ ꯂꯩꯅꯅ ꯕ꯭ꯔꯤꯇꯤꯁ ꯄꯨꯂꯤꯁ ꯑꯣꯐꯤꯁꯥꯔ ꯑꯃꯅ ꯃꯁꯥꯒꯤ ꯃꯔꯥꯜ ꯌꯥꯖꯈ꯭ꯔꯦ ꯍꯥꯏꯔꯤ꯫ ꯃꯁꯥꯒꯤ ꯆꯍꯤ 48 ꯂꯣꯝ ꯁꯨꯔꯕ ꯃꯦꯇ꯭ꯔꯣꯄꯣꯂꯤꯇꯟ ꯄꯨꯂꯤꯁꯀꯤ ꯑꯦꯂꯤꯠ ꯗꯤꯄ꯭ꯂꯣꯃꯦꯇꯤꯛ ꯄ꯭ꯔꯣꯇꯦꯛꯁꯟ ꯌꯨꯅꯤꯠꯇ ꯊꯕꯛ ꯇꯧꯕ ꯋꯦꯟ ꯀ꯭ꯌꯨꯖꯤꯟꯅ ꯅꯨꯄꯤ ꯑꯗꯨ ꯃꯍꯥꯛꯅ ꯐꯥꯔꯕ ꯃꯇꯨꯡ ꯅꯨꯄꯤ ꯑꯗꯨꯒꯤ ꯏꯀꯥꯏ ꯈꯨꯝꯅꯕ ꯃꯥꯡꯍꯟꯈꯤꯕꯒ ꯂꯣꯏꯅꯅ ꯃꯍꯥꯛꯄꯨ ꯍꯥꯠꯈꯤꯕꯅꯤ꯫ ꯊꯧꯗꯣꯛ ꯑꯁꯤꯒ ꯃꯔꯤ ꯂꯩꯅꯅ ꯄꯨꯂꯤꯁ ꯑꯣꯐꯤꯁꯥꯔ ꯑꯁꯤ ꯑꯣꯊꯣꯔꯤꯇꯤꯁꯤꯡꯅ ꯐꯥꯔꯕ ꯃꯇꯨꯡ ꯋꯥꯍꯪ ꯄꯥꯎꯍꯪ ꯆꯠꯊꯗꯨꯅ ꯂꯥꯛꯈꯤꯕꯅꯤ꯫ ꯂꯟꯗꯟꯒꯤ ꯑꯣꯜ ꯕꯦꯂꯤ ꯀꯣꯔꯠꯇ ꯉꯁꯤ ꯄꯨꯂꯤꯁ ꯑꯣꯐꯤꯁꯥꯔ ꯑꯁꯤꯅ ꯃꯁꯥꯒꯤ ꯃꯔꯥꯜ ꯑꯗꯨ ꯌꯥꯖꯈꯤꯕꯅꯤ ꯍꯥꯏꯅꯁꯨ ꯄꯥꯎ ꯑꯁꯤꯅ ꯄꯜꯂꯤ꯫ ꯃꯃꯥꯡ ꯊꯥꯗ ꯅꯨꯄꯤ ꯑꯗꯨꯕꯨ ꯃꯍꯥꯛꯅ ꯀꯤꯗꯅꯦꯞ ꯇꯧꯈꯤ ꯍꯥꯏꯕꯒꯤ ꯋꯥꯐꯝ ꯌꯥꯖꯈꯤ꯫ ꯑꯗꯨꯃꯥꯏꯅꯃꯛ ꯅꯨꯄꯤ ꯑꯗꯨ ꯃꯍꯥꯛꯅ ꯍꯥꯠꯄ ꯅꯠꯇꯦ ꯍꯥꯏꯅ ꯃꯔꯩ ꯇꯧꯗꯨꯅ ꯂꯥꯛꯈꯤꯕꯅꯤ꯫ ꯑꯗꯨꯃꯥꯏꯅꯃꯛ ꯅꯨꯄꯤ ꯑꯗꯨ ꯃꯍꯥꯛꯅ ꯍꯥꯠꯄꯅꯤ ꯍꯥꯏꯕꯒꯤ ꯆꯞ ꯆꯥꯕ ꯈꯨꯗꯝ ꯀꯌꯥ ꯄꯨꯊꯣꯔꯛꯈ꯭ꯔꯕ ꯃꯇꯨꯡ ꯃꯍꯥꯛ ꯃꯁꯥꯅ ꯃꯍꯥꯛꯀꯤ ꯃꯊꯛꯇ ꯁꯤꯔꯤꯕ ꯃꯔꯥꯜꯁꯤꯡ ꯑꯗꯨ ꯌꯥꯖꯈꯤꯕꯅꯤ꯫ ꯄꯟꯕ ꯌꯥꯕꯗꯤ ꯍꯧꯈꯤꯕ ꯃꯥꯔꯆ 3ꯗ ꯃꯁꯥꯒꯤ ꯊꯕꯛ ꯃꯐꯝꯗꯒꯤ ꯃꯌꯨꯝꯗ ꯍꯟꯕꯒꯤ ꯂꯝꯕꯤꯗ ꯚꯤꯛꯇꯤꯝ ꯑꯦꯕꯦꯔꯥꯠ ꯃꯐꯝ ꯈꯪꯗꯅ ꯃꯥꯡꯈꯤꯕꯅꯤ꯫ ꯃꯍꯥꯛ ꯃꯥꯡꯈ꯭ꯔꯕ ꯃꯇꯨꯡ ꯆꯠꯊꯔꯛꯈꯤꯕ ꯏꯟꯚꯦꯁꯇꯤꯒꯦꯁꯟ ꯑꯃꯒꯤ ꯔꯤꯄꯣꯔꯠ ꯑꯃꯒꯤ ꯃꯇꯨꯡ ꯏꯟꯅ ꯕ꯭ꯔꯤꯇꯤꯁ ꯄꯨꯂꯤꯁ ꯑꯣꯐꯤꯁꯥꯔ ꯑꯁꯤꯅ ꯃꯍꯥꯛꯄꯨ ꯀꯤꯗꯅꯦꯞ ꯇꯧꯈꯤ ꯍꯥꯏꯕ ꯈꯪꯕ ꯉꯝꯈꯤꯕꯅꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ, ꯁꯨꯁꯥꯏꯠ ꯕꯣꯝ ꯑꯦꯇꯦꯛꯇ ꯃꯤꯑꯣꯏ ꯀꯌꯥ ꯁꯤꯈ꯭ꯔꯦ꯫ ꯗꯦꯃꯣꯀ꯭ꯔꯦꯇꯤꯛ ꯔꯤꯄꯕ꯭ꯂꯤꯛ ꯑꯣꯐ ꯀꯣꯡꯒꯣꯒꯤ ꯅꯣꯡꯄꯣꯛ ꯊꯪꯕ ꯁꯔꯨꯛꯇ ꯂꯩꯕ ꯕꯦꯅꯤ ꯁꯤꯇꯤꯗ ꯁꯨꯁꯥꯏꯠ ꯕꯣꯝꯕꯔ ꯑꯃꯅ ꯑꯦꯇꯦꯛ ꯆꯠꯊꯗꯨꯅ ꯌꯥꯝꯗ꯭ꯔꯕꯗ ꯃꯤꯑꯣꯏ ꯃꯉꯥ ꯁꯤꯍꯟꯈꯤꯕꯒ ꯂꯣꯏꯅꯅ ꯈꯔꯅ ꯑꯁꯣꯛ ꯑꯄꯟ ꯅꯪꯍꯟꯈ꯭ꯔꯦ ꯍꯥꯏꯔꯤ꯫ ꯉꯔꯥꯡ ꯅꯨꯃꯤꯗꯥꯡ ꯋꯥꯏꯔꯝ ꯊꯣꯛꯈꯤꯕ ꯊꯧꯗꯣꯛ ꯑꯁꯤ ꯑꯦꯂꯥꯏꯠ ꯗꯦꯃꯣꯀ꯭ꯔꯦꯇꯤꯛ ꯐꯣꯔꯁ, ADFꯅ ꯆꯠꯊꯈꯤꯕꯅꯤ ꯍꯥꯏꯅ ꯒꯣꯚꯔꯟꯃꯦꯟꯠꯀꯤ ꯃꯥꯏꯀꯩꯗꯒꯤ ꯀ꯭ꯂꯦꯝ ꯇꯧꯈ꯭ꯔꯕꯁꯨ, ꯔꯦꯕꯦꯜ ꯒ꯭ꯔꯨꯞ ꯑꯁꯤꯒꯤ ꯃꯥꯏꯀꯩꯗꯒꯤꯗꯤ ꯍꯧꯖꯤꯛ ꯐꯥꯎꯕꯒꯤ ꯑꯣꯏꯅ ꯋꯥꯐꯝ ꯑꯃꯠꯇ ꯐꯣꯡꯗꯣꯛꯄ ꯂꯩꯇ꯭ꯔꯤ ꯍꯥꯏꯅꯁꯨ ꯄꯥꯎ ꯑꯁꯤꯅ ꯄꯜꯂꯤ꯫ ꯗꯦꯃꯣꯀ꯭ꯔꯦꯇꯤꯛ ꯔꯤꯄꯕ꯭ꯂꯤꯛ ꯑꯣꯐ ꯀꯣꯡꯒꯣꯗ ISISꯀ ꯃꯔꯤ ꯂꯩꯅꯕ ꯂꯥꯜꯍꯧꯕꯁꯤꯡꯅ ꯃꯔꯥꯜ ꯂꯩꯖꯗ꯭ꯔꯕ ꯃꯤꯑꯣꯏꯁꯤꯡ ꯑꯃꯗꯤ ꯒꯣꯚꯔꯟꯃꯦꯟꯠ ꯑꯣꯐꯤꯁꯤꯌꯦꯜꯁꯤꯡꯗ ꯇꯥꯔꯒꯦꯠ ꯇꯧꯔꯒ ꯑꯦꯇꯦꯛ ꯌꯥꯝꯅ ꯇꯣꯏꯅ ꯆꯠꯊꯔꯤ ꯍꯥꯏꯅꯁꯨ ꯄꯜꯂꯤ꯫ ꯑꯇꯣꯞꯄ ꯄꯥꯎ ꯑꯃꯅ, CRPFꯀꯤ ꯁꯕ ꯏꯟꯁꯄꯦꯛꯇꯔ ꯑꯃ ꯍꯦꯗ ꯀꯣꯟꯁꯇꯦꯕꯜꯅ ꯅꯣꯡꯃꯩꯅ ꯀꯥꯞꯂꯒ ꯍꯥꯠꯈ꯭ꯔꯦ꯫ ꯁꯦꯟꯇ꯭ꯔꯦꯜ ꯔꯤꯖꯥꯔꯚ ꯄꯨꯂꯤꯁ ꯐꯣꯔꯁ, CRPFꯀꯤ ꯍꯦꯗ ꯀꯣꯟꯁꯇꯦꯕꯜ ꯑꯃꯅ ꯁꯕ ꯏꯟꯁꯄꯦꯛꯇꯔ ꯑꯃ ꯅꯣꯡꯃꯩꯅ ꯀꯥꯞꯇꯨꯅ ꯍꯥꯠꯂꯕ ꯃꯇꯨꯡꯗ ꯃꯁꯥꯃꯛꯁꯨ ꯁꯤꯖꯅꯕ ꯍꯣꯠꯅꯈꯤ ꯍꯥꯏꯔꯤ꯫ ꯊꯧꯗꯣꯛ ꯑꯗꯨ ꯆꯇꯤꯁꯒꯔꯒ ꯂꯣꯟꯅꯕ ꯇꯦꯂꯪꯒꯅꯥꯒꯤ ꯃꯨꯂꯨꯒꯨ ꯗꯤꯁꯇ꯭ꯔꯤꯛꯀꯤ ꯃꯅꯨꯡ ꯆꯟꯕ ꯕꯦꯟꯀꯇꯥꯄꯨꯔꯝꯗ ꯅꯣꯡꯃꯥꯏꯖꯤꯡ ꯅꯨꯃꯤꯠꯇ ꯊꯣꯛꯈꯤꯕꯅꯤ꯫ ꯃꯨꯂꯨꯒꯨꯔꯨ ꯗꯤꯁꯇ꯭ꯔꯤꯛꯀꯤ ꯁꯨꯄꯔꯤꯟꯇꯦꯟꯗꯦꯟꯠ ꯑꯣꯐ ꯄꯨꯂꯤꯁꯅ ꯐꯣꯡꯗꯣꯔꯛꯄꯗ, ꯊꯧꯗꯣꯛ ꯑꯗꯨ ꯑꯌꯨꯛ ꯄꯨꯡ 8:30 ꯇꯥꯕꯗ ꯊꯣꯛꯈꯤꯕꯅꯤ꯫ ꯊꯧꯗꯣꯛ ꯑꯗꯨ ꯏꯟꯀ꯭ꯋꯥꯔꯤ ꯇꯧꯔꯒꯅꯤ꯫ ꯄꯨꯂꯤꯁꯀꯤ ꯃꯇꯨꯡ ꯏꯟꯅ, ꯗ꯭ꯌꯨꯇꯤ ꯔꯣꯁꯇꯔꯤꯡꯒꯤ ꯃꯇꯥꯡꯗ ꯌꯦꯠꯅꯔꯛꯄꯗꯒꯤ ꯍꯦꯗ ꯀꯣꯟꯁꯇꯦꯕꯜ ꯁ꯭ꯇꯦꯐꯦꯟꯅ ꯃꯍꯥꯛꯀꯤ ꯑꯣꯇꯣꯃꯦꯇꯤꯛ ꯅꯣꯡꯃꯩ ꯁꯤꯖꯤꯟꯅꯔꯒ ꯁꯕ ꯏꯟꯁꯄꯦꯛꯇꯔ ꯎꯃꯦꯁ ꯆꯟꯗ꯭ꯔꯗ ꯀꯥꯞꯈꯤꯕꯅꯤ꯫ SI ꯑꯗꯨ ꯊꯥꯖꯤꯟ ꯑꯃꯁꯨꯡ ꯃꯀꯣꯛꯇ ꯄꯥꯟꯕꯗꯒꯤ ꯁꯣꯛꯂꯕ ꯃꯇꯨꯡ ꯃꯇꯝ ꯁꯥꯡꯅ ꯀꯥꯟꯅꯗꯅ ꯃꯐꯝ ꯑꯗꯨꯗ ꯁꯤꯈꯤ꯫ ꯃꯗꯨꯒꯤ ꯃꯇꯨꯡꯗ ꯁ꯭ꯇꯦꯐꯦꯟ ꯃꯁꯥꯃꯛꯁꯨ ꯈꯨꯠꯂꯥꯏꯗꯨꯃꯛꯅ ꯀꯥꯞꯁꯤꯟꯗꯨꯅ ꯁꯤꯖꯅꯕ ꯍꯣꯠꯅꯈꯤ꯫ ꯃꯍꯥꯛ ꯃꯀꯣꯛꯇ ꯄꯥꯟꯗꯨꯅ ꯁꯣꯛꯈꯤ꯫ ꯍꯦꯗ ꯀꯣꯟꯁꯇꯦꯕꯜ ꯑꯁꯤ ꯕꯔꯪꯒꯂꯥꯗ ꯂꯩꯕ ꯍꯣꯁꯄꯤꯇꯥꯜ ꯑꯃꯗ ꯄꯨꯈꯠꯈꯤ꯫ ꯃꯍꯥꯛꯀꯤ ꯐꯤꯕꯝ ꯂꯨꯅ ꯂꯩ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ, ꯑꯔꯤꯕ ꯕꯤꯜꯗꯤꯡꯁꯤꯡ ꯂꯩꯉꯥꯛꯅ ꯌꯦꯡꯁꯤꯟꯗꯕꯅ ꯃꯤꯁꯤ ꯃꯤꯅꯥ ꯊꯣꯛꯂꯛꯀꯗ꯭ꯔꯥ ꯃꯤꯄꯥꯏꯅꯔꯦ꯫ ꯃꯅꯤꯄꯨꯔ ꯂꯩꯉꯥꯛꯅ ꯕꯤꯜꯗꯤꯡ ꯑꯦꯁꯦꯁꯃꯦꯟꯠ ꯀꯃꯤꯇꯤꯒꯤ ꯔꯤꯀꯃꯦꯟꯗꯦꯁꯟ ꯃꯋꯥ ꯂꯧꯕꯤꯗ꯭ꯔꯦ꯫ ꯆꯍꯤ ꯈꯔꯒꯤ ꯃꯃꯥꯡꯗ ꯏꯝꯐꯥꯜꯒꯤ BT ꯔꯣꯗꯇ ꯂꯩꯕ ꯑꯔꯤꯕ ꯕꯤꯜꯗꯤꯡ ꯑꯃꯒꯤ ꯃꯊꯛ ꯊꯪꯕ ꯁꯔꯨꯛꯇ ꯅꯤꯡꯈꯥꯏꯔꯛꯄꯒꯤ ꯊꯧꯗꯣꯛꯇ ꯂꯝꯕꯤ ꯆꯠꯄ ꯃꯤꯑꯣꯏ ꯑꯃ ꯂꯩꯈꯤꯗꯕ ꯑꯗꯨꯒ ꯃꯤꯑꯣꯏ ꯃꯔꯤ ꯁꯣꯛꯍꯟꯈ꯭ꯔꯕ ꯃꯇꯨꯡꯗ ꯏꯝꯐꯥꯜꯒꯤ ꯃꯌꯣꯜ ꯂꯩꯔꯤꯕ ꯑꯔꯤꯕ ꯕꯤꯜꯗꯤꯡꯁꯤꯡ ꯂꯩꯉꯥꯛꯅ ꯌꯦꯡꯁꯤꯟꯕ ꯋꯥꯠꯄꯅ ꯃꯈꯥ ꯇꯥꯅ ꯑꯁꯤꯒꯨꯝꯕ ꯃꯤꯁꯤꯒꯤ ꯊꯧꯗꯣꯛ ꯊꯣꯛꯂꯛꯀꯗ꯭ꯔꯥ ꯍꯥꯏꯕꯒꯤ ꯃꯤꯄꯥꯏꯕ ꯄꯣꯛꯅꯔꯦ꯫ ꯕꯤꯜꯗꯤꯡ ꯌꯦꯡꯁꯤꯟꯅꯅꯕ ꯀꯃꯤꯇꯤꯅ ꯄꯤꯈꯠꯈꯤꯕ ꯔꯤꯀꯃꯦꯟꯗꯦꯁꯟ ꯗꯁꯕꯤꯟꯗ ꯂꯪꯊꯣꯛꯈ꯭ꯔꯕ꯭ꯔꯥ ꯍꯪꯅꯔꯛꯂꯤ꯫ ꯊꯣꯛꯈꯤꯕ BT ꯔꯣꯗꯇ ꯂꯩꯕ ꯑꯔꯤꯕ ꯕꯤꯜꯗꯤꯡ ꯑꯃꯒꯤ ꯃꯊꯛ ꯊꯪꯕ ꯁꯔꯨꯛ ꯈꯔ ꯀꯤꯟꯊꯔꯛꯄꯗꯒꯤ ꯃꯤꯁꯤ ꯃꯤꯅꯥ ꯅꯪꯈꯤꯕ ꯊꯧꯗꯣꯛ ꯑꯗꯨꯒꯤ ꯃꯇꯨꯡ ꯇꯥꯔꯛꯄꯗ ꯃꯅꯤꯄꯨꯔ ꯂꯩꯉꯥꯛꯅ ꯀꯃꯤꯇꯤ ꯑꯃ ꯆꯍꯤ ꯑꯗꯨꯒꯤ ꯃꯦ 16ꯇ ꯁꯦꯝꯗꯨꯅ ꯏꯝꯐꯥꯜ ꯃꯌꯣꯜꯒꯤ ꯃꯐꯝꯁꯤꯡ, ꯃꯄꯨꯡ ꯑꯣꯏꯅ ꯄꯥꯎꯅꯥ ꯕꯖꯥꯔ ꯑꯃꯁꯨꯡ ꯊꯪꯒꯥꯜ ꯕꯖꯥꯔꯒꯤ ꯑꯦꯔꯤꯌꯥꯗ ꯂꯩꯔꯤꯕ ꯕꯤꯜꯗꯤꯡꯁꯤꯡ, ꯆꯍꯤ ꯀꯌꯥ ꯁꯨꯔꯕꯒꯤ ꯕꯤꯜꯗꯤꯡꯁꯤꯡ ꯑꯁꯤ ꯁꯥꯕ ꯃꯇꯝꯗ ꯃꯔꯤ ꯂꯩꯅꯕꯁꯤꯡꯗꯒꯤ ꯕꯤꯜꯗꯤꯡ ꯄ꯭ꯂꯥꯟꯒꯤ ꯑꯌꯥꯕ ꯂꯧꯈꯤꯕ꯭ꯔꯥ ꯑꯃꯁꯨꯡ ꯕꯤꯜꯗꯤꯡꯁꯤꯡ ꯑꯗꯨꯒꯤ ꯁ꯭ꯇꯦꯇꯁ ꯀꯔꯤꯅꯣ ꯍꯥꯏꯕ ꯊꯤꯗꯣꯛꯅꯕ ꯈꯪꯍꯟꯈꯤ꯫ ꯁꯦꯀ꯭ꯔꯦꯇꯔꯤꯌꯦꯠ ꯃꯍꯨꯠ ꯗꯤꯄꯥꯔꯠꯃꯦꯟꯠꯅ ꯑꯣꯔꯗꯔ ꯊꯣꯛꯇꯨꯅ ꯁꯦꯝꯈꯤꯕ PWDꯒꯤ ꯆꯤꯐ ꯏꯟꯖꯤꯅꯤꯌꯔ ꯕꯤꯜꯗꯤꯡꯅ ꯆꯤꯌꯔꯃꯦꯟ ꯑꯣꯏꯕ, ꯑꯗꯨꯒ IMCꯒꯤ ꯏꯟꯖꯤꯅꯤꯌꯔꯤꯡ ꯑꯣꯐꯤꯁꯔ ꯑꯃꯁꯨꯡ associate town planner, EE2, PDA, OC, city PS, assistant municipal commissioner, engineering, IMC ꯑꯃꯁꯨꯡ ꯖꯣꯏꯟꯠ ꯗꯥꯏꯔꯦꯛꯇꯔ ꯃꯍꯨꯠꯅ ꯃꯦꯝꯕꯔ ꯑꯣꯏꯕ ꯃꯤꯑꯣꯏ ꯇꯔꯦꯠꯅ ꯁꯥꯕ ꯀꯃꯤꯇꯤ ꯑꯗꯨꯅ ꯏꯝꯐꯥꯜ ꯃꯅꯨꯡꯗ ꯂꯩꯕ ꯕꯤꯜꯗꯤꯡꯁꯤꯡꯒꯤ ꯐꯤꯕꯝ ꯌꯦꯡꯁꯤꯟꯕ ꯍꯧꯔꯛꯈꯤꯕꯅꯤ꯫ ꯂꯣꯏꯅꯅ ꯍꯥꯏꯔꯤꯕ ꯃꯐꯝꯁꯤꯡ ꯑꯁꯤꯗ ꯂꯩꯔꯤꯕ ꯕꯤꯜꯗꯤꯡꯁꯤꯡ ꯃꯄꯨꯁꯤꯡꯅ IMCꯗꯒꯤ NOC ꯂꯧꯅꯕ ꯔꯦꯖꯤꯁꯇꯔ ꯇꯧꯅꯕ ꯈꯪꯍꯟꯈꯤꯕꯅꯤ꯫ ꯀꯃꯤꯇꯤ ꯑꯁꯤꯅ ꯇꯣꯉꯥꯟ ꯇꯣꯉꯥꯟꯕ ꯃꯤꯐꯝ ꯀꯌꯥ ꯄꯥꯡꯊꯣꯛꯇꯨꯅ ꯑꯃꯁꯨꯡ ꯕꯤꯜꯗꯤꯡꯁꯤꯡ ꯑꯦꯁꯦꯁꯃꯦꯟꯠ ꯇꯧꯔꯕ ꯃꯇꯨꯡꯗ ꯂꯩꯉꯥꯛꯇ ꯔꯤꯀꯃꯦꯟꯗꯦꯁꯟ ꯄꯤꯁꯤꯟꯈꯤꯕꯅꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯦꯁꯦꯝꯕ꯭ꯂꯤ ꯏꯂꯦꯛꯁꯟꯒꯤ ꯃꯇꯝ ꯖꯅꯋꯥꯔꯤ 5ꯗ ꯂꯥꯎꯊꯣꯛꯂꯕ ꯌꯥꯏ꯫ ꯂꯥꯛꯂꯤꯕ ꯆꯍꯤ ꯏꯪ 2022ꯒꯤ ꯑꯉꯟꯕ ꯁꯔꯨꯛꯇ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠꯁꯤꯡꯗ ꯄꯥꯡꯊꯣꯛꯀꯗꯧꯔꯤꯕ ꯃꯤꯈꯜ ꯑꯁꯤꯒꯤ ꯑꯀꯛꯅꯕ ꯃꯇꯝ ꯖꯅꯋꯥꯔꯤ 5ꯗ ꯂꯥꯎꯊꯣꯛꯂꯕ ꯌꯥꯏ ꯍꯥꯏꯅ ꯏꯂꯦꯛꯁꯟ ꯀꯃꯤꯁꯟꯒꯤ ꯂꯤꯈꯨꯟ ꯑꯃꯅ ꯐꯣꯡꯗꯣꯔꯛꯂꯤ꯫ ꯄꯥꯎ ꯑꯁꯤꯒꯤ ꯃꯇꯨꯡ ꯏꯟꯅ, ꯀꯨꯝꯖꯥ ꯏꯪ 2022ꯒꯤ ꯑꯉꯟꯕ ꯁꯔꯨꯛꯇ ꯎꯠꯇꯔ ꯄ꯭ꯔꯗꯦꯁ, ꯃꯅꯤꯄꯨꯔ, ꯎꯠꯇꯔꯈꯥꯟꯗ, ꯒꯋꯥ ꯑꯃꯗꯤ ꯄꯟꯖꯥꯕꯇ ꯃꯤꯈꯜ ꯄꯥꯡꯊꯣꯛꯅꯕꯒꯤꯗꯃꯛ ꯍꯧꯖꯤꯛ ꯚꯣꯠ ꯈꯣꯝꯕꯒꯤ ꯊꯕꯛ ꯑꯀꯟꯕ ꯃꯑꯣꯡꯗ ꯆꯠꯊꯅꯔꯤꯕꯅꯤ꯫ ꯃꯤꯈꯜ ꯑꯁꯤꯒꯤ ꯃꯥꯡꯑꯣꯏꯅꯅ ꯏꯂꯦꯛꯁꯟ ꯀꯃꯤꯁꯟ ꯑꯣꯐ ꯏꯟꯗꯤꯌꯥꯅꯁꯨ ꯂꯧꯈꯠꯐꯝ ꯊꯣꯛꯄ ꯊꯕꯛ ꯊꯧꯔꯝꯁꯤꯡ ꯄꯥꯏꯈꯠꯄ ꯍꯧꯈ꯭ꯔꯕꯅꯤ꯫ ꯑꯗꯨꯃꯥꯏꯅꯃꯛ, ꯏꯂꯦꯛꯇꯣꯔꯦꯜ ꯔꯣꯜ ꯁꯦꯝꯕ, ꯚꯣꯇꯤꯡ ꯃꯦꯁꯤꯟꯁꯤꯡ ꯗꯤꯁꯇ꯭ꯔꯤꯛꯁꯤꯡꯗ ꯌꯦꯟꯊꯣꯛꯄ, ꯁ꯭ꯇꯥꯐꯁꯤꯡꯗ ꯇ꯭ꯔꯦꯅꯤꯡ ꯄꯤꯕꯅꯆꯤꯡꯕ ꯊꯕꯛ ꯊꯧꯔꯝꯁꯤꯡ ꯃꯄꯨꯡ ꯐꯥꯅ ꯂꯣꯏꯁꯤꯟꯗ꯭ꯔꯤꯕꯅ ꯃꯤꯈꯜꯒꯤ ꯃꯇꯝ ꯑꯀꯛꯅꯕ ꯂꯥꯎꯊꯣꯛꯇꯅ ꯂꯩꯔꯤꯕꯅꯤ꯫ ꯏꯂꯦꯛꯁꯟ ꯀꯃꯤꯁꯟꯒꯤ ꯑꯈꯟꯅꯕ ꯇꯤꯝ ꯑꯃ ꯃꯊꯪꯒꯤ ꯆꯌꯣꯜꯗ ꯎꯠꯇꯔ ꯄ꯭ꯔꯗꯦꯁꯇ ꯌꯦꯡꯁꯤꯟꯕ ꯆꯠꯀꯗꯧꯔꯤ꯫ ꯃꯁꯤꯒꯤ ꯇꯨꯡꯗ ꯃꯅꯤꯄꯨꯔꯗꯁꯨ ꯆꯠꯇꯨꯅ ꯁ꯭ꯇꯦꯠ ꯑꯁꯤꯗ ꯃꯤꯈꯜꯒ ꯃꯔꯤ ꯂꯩꯅꯅ ꯊꯕꯛ ꯊꯧꯔꯝ ꯄꯥꯏꯈꯠꯂꯤꯕꯁꯤꯡ ꯑꯁꯤ ꯌꯦꯡꯁꯤꯟꯒꯅꯤ꯫ ꯃꯃꯥꯡꯒꯤ ꯍꯧꯈꯤꯕ ꯆꯌꯣꯜꯁꯤꯡꯗ ꯀꯃꯤꯁꯟꯒꯤ ꯇꯤꯝ ꯑꯃ ꯄꯟꯖꯥꯕ, ꯎꯠꯇꯔꯈꯥꯟꯗ ꯑꯃꯗꯤ ꯒꯣꯋꯥꯗ ꯆꯠꯇꯨꯅ ꯌꯦꯡꯁꯤꯟꯈ꯭ꯔꯕꯅꯤ꯫ ꯃꯤꯈꯜ ꯄꯥꯡꯊꯣꯛꯀꯗꯕ ꯁ꯭ꯇꯦꯠ ꯈꯨꯗꯤꯡꯃꯛꯀꯤ ꯐꯥꯏꯅꯦꯜ ꯚꯣꯇꯔ ꯂꯤꯁ꯭ꯠ ꯖꯅꯋꯥꯔꯤ 1 ꯐꯥꯎꯕꯒꯤ ꯃꯅꯨꯡꯗ ꯄꯤꯈꯠꯂꯛꯅꯕ ꯈꯪꯍꯟꯈ꯭ꯔꯕꯅꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯍꯩꯔꯣꯛꯀꯤ ꯊꯧꯗꯣꯛ ꯊꯣꯛꯐꯝ ꯃꯅꯤꯄꯨꯔ ꯍ꯭ꯌꯨꯃꯦꯟ ꯔꯥꯏꯠꯁ ꯀꯃꯤꯁꯟꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯊꯥ ꯑꯁꯤꯒꯤ 22ꯒꯤ ꯑꯍꯤꯡ ꯅꯣꯡꯌꯥꯏꯗ ꯃꯤꯈꯜꯒ ꯃꯔꯤ ꯂꯩꯅꯅ ꯈꯨꯠ ꯊꯣꯛꯅꯕꯒꯤ ꯊꯧꯗꯣꯛꯇ ꯍꯩꯔꯣꯛꯇ ꯃꯍꯩꯔꯣꯏ ꯑꯃ ꯅꯣꯡꯃꯩꯅ ꯀꯥꯞꯇꯨꯅ ꯍꯥꯠꯈꯤꯕꯒꯤ ꯊꯧꯗꯣꯛ ꯊꯣꯛꯐꯝꯗ ꯃꯅꯤꯄꯨꯔ ꯍ꯭ꯌꯨꯃꯦꯟ ꯔꯥꯏꯠꯁ ꯀꯃꯤꯁꯟꯅ ꯍꯛꯊꯦꯡꯅꯅ ꯆꯠꯇꯨꯅ ꯌꯦꯡꯁꯤꯟꯕꯒ ꯂꯣꯏꯅꯅ ꯏꯃꯨꯡ ꯃꯅꯨꯡꯒꯤ ꯃꯤꯑꯣꯏꯁꯤꯡ ꯎꯅꯈ꯭ꯔꯦ꯫ ꯉꯁꯤꯒꯤ ꯌꯦꯡꯁꯤꯟ ꯈꯣꯡꯆꯠ ꯑꯗꯨ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯑꯦꯛꯇꯤꯡ ꯆꯦꯌꯔꯄꯔꯁꯟ ꯈꯥꯏꯗꯦꯝ ꯃꯅꯤꯅ ꯂꯨꯆꯤꯡꯕ ꯇꯤꯝ ꯑꯃꯅ ꯆꯠꯊꯈꯤꯕꯅꯤ꯫ ꯍꯩꯔꯣꯛꯀꯤ ꯊꯧꯗꯣꯛ ꯑꯗꯨꯒ ꯃꯔꯤ ꯂꯩꯅꯅ ꯀꯃꯤꯁꯟ ꯑꯁꯤꯅ ꯂꯧꯈꯠꯈꯤꯕ ꯁꯨ ꯃꯣꯇꯣ ꯀꯦꯁ ꯑꯃꯒ ꯃꯔꯤ ꯂꯩꯅꯅ ꯐꯥꯔꯁ ꯍꯦꯟ ꯏꯟꯐꯣꯔꯃꯦꯁꯟꯒꯤꯗꯃꯛ ꯊꯧꯗꯣꯛ ꯊꯣꯛꯐꯝꯗ ꯆꯪꯁꯤꯟꯈꯤꯕꯅꯤ꯫ ꯌꯦꯡꯁꯤꯟ ꯈꯣꯡꯆꯠ ꯑꯗꯨꯗ ꯀꯃꯤꯁꯟꯅ ꯂꯩꯈꯤꯗ꯭ꯔꯕ ꯃꯍꯩꯔꯣꯏ ꯑꯦꯟ ꯔꯣꯍꯤꯠꯀꯤ ꯏꯃꯨꯡ ꯃꯅꯨꯡꯒ ꯎꯅꯗꯨꯅ ꯊꯧꯗꯣꯛ ꯑꯗꯨꯒꯤ ꯃꯇꯥꯡꯗ ꯋꯥꯔꯤ ꯋꯥꯇꯥꯏ ꯁꯥꯈꯤ꯫ ꯊꯧꯗꯣꯛ ꯑꯗꯨꯒꯤ ꯃꯇꯥꯡꯗ ꯄꯨꯂꯤꯁꯇ ꯀꯝꯄ꯭ꯂꯦꯟ ꯊꯥꯔꯛꯈꯤꯕ ꯂꯩꯈꯤꯗ꯭ꯔꯕ ꯃꯍꯩꯔꯣꯏ ꯑꯗꯨꯒꯤ ꯃꯌꯥꯝꯕ ꯑꯦꯟ ꯔꯣꯁꯟꯒꯁꯨ ꯀꯃꯤꯁꯟꯒ ꯎꯅꯈꯤ꯫ ꯈꯣꯡꯆꯠ ꯑꯗꯨꯗ ꯁꯔꯨꯛ ꯌꯥꯈꯤꯕ ꯊꯧꯕꯥꯜ ꯗꯤꯁꯇ꯭ꯔꯤꯛꯀꯤ ꯑꯦꯗꯤꯁꯅꯦꯜ SPꯒꯤ ꯃꯥꯏꯀꯩꯗꯒꯤ ꯊꯧꯗꯣꯛ ꯑꯗꯨꯒꯤ ꯂꯪꯂꯥ ꯂꯪꯖꯤꯟ ꯊꯤꯗꯣꯛꯅꯕ ꯄꯨꯂꯤꯁ ꯑꯣꯐꯤꯁꯥꯔ ꯃꯉꯥꯅ ꯁꯥꯕ ꯁ꯭ꯄꯦꯁꯦꯜ ꯏꯟꯚꯦꯁꯇꯤꯒꯦꯁꯟ ꯇꯤꯝ, SIT ꯑꯃ ꯁꯦꯝꯂꯦ꯫ ꯃꯁꯤꯒꯤ ꯃꯊꯛꯇ ꯊꯧꯗꯣꯛ ꯑꯗꯨꯗ ꯆꯦꯟꯅꯕꯁꯤꯡꯅꯤ ꯍꯥꯏꯅ ꯃꯤꯑꯣꯏ ꯇꯔꯨꯛ ꯑꯃꯁꯨ ꯐꯥꯒꯠꯇꯨꯅ ꯃꯈꯣꯏꯒꯤ ꯃꯊꯛꯇ ꯏꯟꯚꯦꯁꯇꯤꯒꯦꯁꯟ ꯆꯠꯊꯕ ꯍꯧꯈ꯭ꯔꯦ ꯍꯥꯏꯅ ꯄꯥꯎꯗꯝꯈꯤ꯫ ꯄꯟꯕ ꯌꯥꯕꯗꯤ, ꯊꯥ ꯑꯁꯤꯒꯤ 12ꯒꯤ ꯑꯍꯤꯡ ꯅꯣꯡꯌꯥꯏꯗ ꯃꯤꯈꯜꯒ ꯃꯔꯤ ꯂꯩꯅꯅ ꯊꯣꯛꯈꯤꯕ ꯍꯥꯠꯅ ꯁꯨꯅꯕꯒꯤ ꯊꯧꯗꯣꯛ ꯑꯃꯗ ꯃꯍꯩꯔꯣꯏ ꯑꯦꯟ ꯔꯣꯍꯤꯠ ꯑꯃꯗꯤ ꯃꯍꯥꯛꯀꯤ ꯑꯄꯣꯛꯄ ꯄ꯭ꯔꯦꯝꯆꯥꯟ ꯅꯣꯡꯃꯩ ꯃꯔꯨꯅ ꯄꯥꯟꯕꯗꯒꯤ ꯍꯣꯁꯄꯤꯇꯥꯜ ꯇꯝꯅ ꯄꯨꯈꯠꯂꯛꯄꯒꯤ ꯂꯝꯕꯤꯗ ꯔꯣꯍꯤꯠ ꯂꯩꯈꯤꯗꯕꯅꯤ꯫ ꯊꯧꯗꯣꯛ ꯑꯗꯨꯒꯤ ꯃꯇꯥꯡꯗ ꯃꯅꯤꯄꯨꯔ ꯍ꯭ꯌꯨꯃꯦꯟ ꯔꯥꯏꯠ ꯀꯃꯤꯁꯟꯅ ꯁꯨ ꯃꯣꯇꯣ ꯀꯦꯁ ꯑꯃ ꯂꯧꯈꯠꯄꯒ ꯂꯣꯏꯅꯅ ꯃꯅꯤꯄꯨꯔꯒꯤ ꯆꯤꯐ ꯁꯦꯀ꯭ꯔꯦꯇꯔꯤ, DGP ꯑꯃꯗꯤ SP ꯊꯧꯕꯥꯜꯗ ꯏꯟꯚꯦꯁꯇꯤꯒꯦꯁꯟꯒꯤ ꯁ꯭ꯇꯦꯇꯁ ꯔꯤꯄꯣꯔꯠ ꯄꯤꯔꯛꯅꯕ ꯈꯪꯍꯟꯈꯤ ꯍꯥꯏꯅꯁꯨ ꯄꯜꯂꯤ꯫ ꯂꯣꯏꯅꯅ ꯍꯩꯔꯣꯛ ACꯒꯤ MLA Th Radheshyam ꯑꯃꯗꯤ ꯑꯦꯛꯁ MLA Moirangthem ꯑꯣꯀꯦꯟꯗ꯭ꯔꯣꯒꯤ ꯃꯥꯏꯀꯩꯗꯒꯤꯁꯨ ꯊꯧꯗꯣꯛ ꯑꯗꯨꯒꯤ ꯃꯇꯥꯡꯗ ꯃꯈꯣꯏꯒꯤ ꯑꯣꯏꯕ ꯄꯥꯎꯈꯨꯝ ꯗꯤꯁꯦꯝꯕꯔ 30 ꯐꯥꯎꯕꯒꯤ ꯄꯤꯔꯛꯅꯕ ꯈꯪꯍꯟꯈꯤꯕ ꯂꯩꯈ꯭ꯔꯕꯅꯤ ꯍꯥꯏꯅꯁꯨ ꯄꯥꯎꯁꯤꯅꯁꯨ ꯃꯈꯥ ꯇꯥꯅ ꯐꯣꯡꯗꯣꯔꯛꯂꯤ꯫ ꯃꯄꯥꯟ ꯂꯝꯒꯤ ꯑꯣꯏꯕ ꯄꯥꯎꯁꯤꯡ ꯇꯦꯟꯇꯛ ꯇꯦꯟꯇꯛꯅ ꯃꯌꯥꯝꯗ ꯄꯤꯖꯒꯦ꯫ ꯐ꯭ꯔꯦꯟꯁꯇ ꯑꯅꯧꯕ ꯚꯦꯔꯤꯌꯦꯟꯠ ꯑꯣꯃꯤꯀ꯭ꯔꯣꯟ ꯊꯣꯛꯂꯛꯈꯤꯕꯒ ꯅꯣꯡꯃꯗ ꯀꯣꯚꯤꯗ ꯀꯦꯁ ꯂꯥꯈ 1ꯒꯤ ꯔꯦꯀꯣꯔꯗ ꯌꯧꯈ꯭ꯔꯦ꯫ ꯐ꯭ꯔꯦꯟꯁꯇ ꯔꯦꯀꯣꯔꯗ ꯑꯣꯏꯅ ꯀꯣꯚꯤꯗ ꯅꯥꯕꯒꯤ ꯊꯪꯅ ꯊꯪꯅꯅ ꯍꯨꯝꯅꯤꯁꯨꯕ ꯅꯨꯃꯤꯠꯇ ꯍꯧꯈꯤꯕ ꯄꯨꯡ 24ꯗ ꯑꯅꯥꯕ ꯃꯁꯤꯡ 104,611 ꯁꯨꯈ꯭ꯔꯦ꯫ ꯐ꯭ꯔꯦꯟꯁꯀꯤ ꯄꯕ꯭ꯂꯤꯛ ꯍꯦꯜꯊ ꯑꯦꯖꯦꯟꯁꯤꯗꯒꯤ ꯐꯪꯕ ꯈ꯭ꯋꯥꯏꯗꯒꯤ ꯅꯧꯕ ꯃꯁꯤꯡ ꯑꯗꯨ ꯄ꯭ꯔꯁꯤꯗꯦꯟꯠ ꯏꯃꯥꯅꯨꯑꯦꯜ ꯃꯦꯛꯔꯣꯟ ꯑꯃꯁꯨꯡ ꯃꯍꯥꯛꯀꯤ ꯒꯣꯚꯔꯟꯃꯦꯟꯠꯀꯤ ꯃꯔꯨꯑꯣꯏꯕ ꯃꯦꯝꯕꯔꯁꯤꯡꯗꯨꯒꯤ ꯃꯔꯛꯇ ꯑꯅꯧꯕ ꯀꯣꯚꯤꯗ ꯁꯦꯐꯇꯤꯒꯤ ꯊꯧꯔꯥꯡꯁꯤꯡ ꯈꯟꯅꯒꯗꯕ ꯅꯤꯡꯊꯧꯀꯥꯕꯒꯤ ꯚꯤꯗꯤꯑꯣ ꯀꯟꯐꯔꯦꯟꯁ ꯃꯤꯐꯝ ꯑꯃꯒꯤ ꯃꯥꯡꯑꯣꯏꯅꯅꯤ ꯍꯥꯏꯅꯁꯨ ꯄꯥꯎꯁꯤꯅꯁꯨ ꯄꯜꯂꯤ꯫ ꯑꯇꯣꯞꯄ ꯄꯥꯎ ꯑꯃꯅ, ꯑꯦꯒ꯭ꯔꯤꯀꯜꯆꯔ ꯃꯤꯅꯤꯁꯇꯔꯅ ꯄ꯭ꯔꯥꯏꯝ ꯃꯤꯅꯤꯁꯇꯔ ꯃꯣꯗꯤꯒꯤ ꯑꯦꯄꯣꯂꯣꯖꯤ ꯏꯀꯥꯏꯕ ꯄꯤꯈ꯭ꯔꯦ, ꯔꯥꯍꯨꯜ꯫ ꯐꯥꯔꯝ ꯂꯣ ꯑꯍꯨꯝꯒꯤ ꯃꯇꯥꯡꯗ ꯑꯦꯒ꯭ꯔꯤꯀꯜꯆꯔ ꯑꯃꯁꯨꯡ ꯐꯥꯔꯃꯔꯁ ꯋꯦꯜꯐꯤꯌꯔꯒꯤ ꯌꯨꯅꯤꯌꯟ ꯃꯤꯅꯤꯁꯇꯔ ꯅꯔꯦꯟꯗ꯭ꯔ ꯁꯤꯡꯍ ꯇꯣꯃꯔꯅ ꯐꯣꯡꯗꯣꯛꯈꯤꯕ ꯋꯥꯐꯝꯁꯤꯡ ꯑꯗꯨꯒꯤ ꯃꯇꯥꯡꯗ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯉꯁꯤ ꯊꯥꯡꯖ ꯅꯨꯃꯤꯠꯇ ꯐꯣꯡꯗꯣꯛꯄꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯦꯄꯣꯂꯣꯖꯤ ꯑꯗꯨ ꯃꯤꯅꯤꯁꯇꯔ ꯇꯣꯃꯔꯅ ꯏꯀꯥꯏꯕ ꯄꯤꯈ꯭ꯔꯦ ꯍꯥꯏꯈꯤ ꯍꯥꯏꯅꯁꯨ ꯄꯥꯎꯁꯤꯅꯁꯨ ꯐꯣꯡꯗꯣꯔꯛꯂꯤ꯫ ꯑꯃꯔꯣꯝꯗꯅ, ꯅꯨꯄꯥ ꯃꯔꯤ ꯃꯇꯥꯅ ꯂꯣꯏꯅꯗ꯭ꯔꯕꯗꯤ ꯑꯐꯒꯥꯟ ꯅꯨꯄꯤꯁꯤꯡ ꯆꯠꯄ ꯌꯥꯔꯣꯏ ꯍꯥꯏꯅ ꯇꯥꯂꯤꯕꯥꯟ ꯑꯣꯊꯣꯔꯤꯇꯤꯁꯅ ꯐꯣꯡꯗꯣꯛꯈ꯭ꯔꯦ꯫ ꯑꯇꯦꯟꯕ ꯈꯣꯡꯆꯠꯁꯤꯡ ꯅꯠꯇꯅ ꯑꯇꯩ ꯆꯠꯊꯣꯛ ꯆꯠꯁꯤꯟ ꯇꯧꯒꯗꯕ ꯑꯐꯒꯥꯟ ꯅꯨꯄꯤꯁꯤꯡꯅ ꯃꯈꯣꯏꯒꯤ ꯅꯛꯅꯕ ꯅꯨꯄꯥ ꯃꯔꯤ ꯃꯇꯥ ꯑꯃ ꯂꯣꯏꯅꯗ꯭ꯔꯕꯗꯤ ꯆꯠꯄ ꯌꯥꯍꯜꯂꯣꯏ ꯍꯥꯏꯅ ꯑꯐꯒꯥꯅꯤꯁꯇꯥꯟꯒꯤ ꯇꯥꯂꯤꯕꯥꯟ ꯑꯣꯊꯣꯔꯤꯇꯤꯁꯅ ꯅꯣꯡꯃꯥꯏꯖꯤꯡ ꯅꯨꯃꯤꯠꯇ ꯐꯣꯡꯗꯣꯛꯈ꯭ꯔꯦ꯫ Ministry for Promotion of Virtues and Prevention of Vicesꯅ ꯊꯣꯛꯄ ꯒꯥꯏꯗꯦꯟꯁ ꯑꯗꯨꯅ ꯏꯁꯂꯥꯃꯤꯛ ꯍꯤꯖꯥꯕꯁꯤꯡ ꯁꯦꯠꯄ ꯅꯨꯄꯤꯁꯤꯡ ꯑꯗꯨ ꯈꯛꯇꯗ ꯒꯥꯔꯤ ꯇꯣꯡꯕ ꯌꯥꯍꯟꯅꯅꯕ ꯒꯥꯔꯤ ꯃꯄꯨ ꯄꯨꯝꯅꯃꯛꯇꯁꯨ ꯈꯪꯍꯟꯈ꯭ꯔꯦ꯫ ꯃꯥꯏꯜ 45, ꯀꯤꯂꯣꯃꯤꯇꯔ 72ꯗꯒꯤ ꯍꯦꯟꯅ ꯆꯠꯀꯗꯕ ꯅꯨꯄꯤꯁꯤꯡ ꯑꯗꯨ ꯃꯈꯣꯏꯒꯤ ꯏꯃꯨꯡꯒꯤ ꯅꯛꯅꯕ ꯃꯤꯑꯣꯏ ꯑꯃ ꯂꯣꯏꯅꯗ꯭ꯔꯕꯗꯤ ꯇꯣꯡꯕ ꯌꯥꯍꯜꯂꯣꯏ ꯍꯥꯏꯅ ꯃꯤꯅꯤꯁꯇ꯭ꯔꯤ ꯑꯗꯨꯒꯤ ꯋꯥꯉꯥꯡꯂꯣꯏ ꯁꯥꯗꯤꯛ ꯑꯀꯤꯛ ꯃꯨꯖꯥꯍꯤꯔꯅ ꯅꯣꯡꯃꯥꯏꯖꯤꯡ ꯅꯨꯃꯤꯠꯇ ꯄꯥꯎꯒꯤ ꯑꯦꯖꯦꯟꯁꯤ AFPꯗ ꯍꯥꯏꯈꯤ꯫ ꯅꯨꯄꯤ ꯑꯦꯛꯇꯔꯁꯤꯡ ꯌꯥꯎꯕ ꯗ꯭ꯔꯃꯥꯁꯤꯡ, ꯁꯣꯞ ꯑꯣꯄꯦꯔꯥꯁꯤꯡ ꯎꯠꯄ ꯇꯣꯛꯅꯅꯕꯁꯨ ꯃꯤꯅꯤꯁꯇ꯭ꯔꯤ ꯑꯗꯨꯅ ꯑꯐꯒꯥꯅꯤꯁꯇꯥꯟꯒꯤ ꯇꯦꯂꯤꯚꯤꯖꯟ ꯆꯦꯅꯦꯜꯁꯤꯡꯗ ꯈꯪꯍꯟꯈꯤꯕ ꯑꯗꯨꯒꯤ ꯆꯌꯣꯜ ꯈꯔꯒꯤ ꯇꯨꯡꯗ ꯁꯣꯁꯤꯌꯦꯜ ꯃꯤꯗꯤꯌꯥ ꯅꯦꯠꯋꯥꯔꯛꯁꯤꯡꯗ ꯒꯥꯏꯗꯦꯟꯁ ꯑꯗꯨ ꯐꯣꯡꯂꯛꯈꯤꯕꯅꯤ꯫ ꯑꯇꯣꯞꯄ ꯄꯥꯎ ꯑꯃꯅ ꯑꯃꯨꯛ, ꯃꯍꯩꯔꯣꯏ 52 ꯄꯣꯖꯤꯇꯤꯚ ꯑꯣꯏꯈꯤꯕꯗꯒꯤ ꯃꯍꯥꯔꯥꯁꯇ꯭ꯔꯒꯤ JNV school ꯁꯤꯜ ꯇꯧꯁꯤꯟꯈ꯭ꯔꯦ꯫ ꯃꯍꯥꯔꯥꯁꯇ꯭ꯔꯒꯤ ꯖꯋꯥꯍꯔ ꯅꯣꯕꯣꯗꯤꯌꯥ ꯁ꯭ꯀꯨꯜꯗ ꯑꯉꯥꯡ 19 ꯀꯣꯚꯤꯗ-19 ꯅꯥꯕ ꯊꯦꯡꯅꯈꯤꯕꯗꯒꯤ ꯚꯥꯏꯔꯁ ꯑꯗꯨ ꯅꯥꯕ꯭ꯔꯥ ꯍꯥꯏꯕꯗꯨ ꯈꯪꯗꯣꯛꯅꯕ ꯃꯍꯩꯔꯣꯏ 450 ꯇꯦꯁ ꯇꯧꯕꯗ ꯃꯍꯩꯔꯣꯏ ꯑꯉꯥꯡ 33 ꯑꯃꯒꯁꯨ ꯄꯣꯖꯤꯇꯤꯚ ꯑꯣꯏꯕ ꯊꯦꯡꯅꯈ꯭ꯔꯦ꯫ ꯁ꯭ꯀꯨꯜ ꯑꯗꯨꯗ ꯍꯧꯖꯤꯛ ꯄꯨꯟꯅ ꯃꯍꯩꯔꯣꯏ 52 ꯀꯣꯚꯤꯗ ꯄꯣꯖꯤꯇꯤꯚ ꯑꯣꯏꯈ꯭ꯔꯦ ꯑꯃꯁꯨꯡ ꯁ꯭ꯀꯨꯜ ꯑꯗꯨ ꯁꯤꯜ ꯇꯧꯔꯒ ꯊꯝꯈ꯭ꯔꯦ, ꯂꯣꯏꯅꯅ ꯃꯐꯝ ꯑꯗꯨ ꯀꯟꯇꯦꯟꯃꯦꯟ ꯖꯣꯟ ꯑꯃ ꯑꯣꯏꯅ ꯂꯥꯎꯊꯣꯛꯈ꯭ꯔꯦ ꯍꯥꯏꯅꯁꯨ ꯄꯜꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯍꯩꯔꯣꯛꯀꯤ BJP ꯋꯥꯔꯀꯔꯁꯤꯡꯒꯤ ꯋꯥꯀꯠ, ꯆꯤꯐ ꯃꯤꯅꯤꯁꯇꯔꯅ ꯀꯔꯤꯒꯤ ꯇꯥꯕꯤꯗ꯭ꯔꯤꯕꯅꯣ? ꯚꯤꯛꯇꯤꯝꯁꯤꯡ꯫ BJPꯅ ꯂꯨꯆꯤꯡꯕ ꯂꯩꯉꯥꯛ ꯑꯁꯤꯅ ꯃꯅꯤꯄꯨꯔꯗ ꯂꯣ ꯑꯦꯟ ꯑꯣꯔꯗꯔ ꯐꯔꯦ ꯍꯥꯏꯅ ꯂꯥꯎꯔꯤ, ꯑꯗꯨꯒ ꯍꯩꯔꯣꯛꯀꯤ ꯄꯣꯂꯤꯡ ꯁ꯭ꯇꯦꯁꯟ ꯑꯅꯤꯈꯛ ꯀꯟꯇ꯭ꯔꯣꯜ ꯇꯧꯕ ꯉꯝꯗꯕ ꯑꯁꯤꯅ ꯀꯗꯥꯏꯗꯒꯤ ꯂꯣ ꯑꯦꯟ ꯑꯣꯔꯗꯔ ꯐꯔꯦ ꯍꯥꯏꯔꯤꯕꯅꯣ? ꯍꯩꯔꯣꯛ ꯀꯦꯟꯗ꯭ꯔꯒꯤ ꯄꯣꯂꯤꯡ ꯁ꯭ꯇꯦꯁꯟ 39 ꯂꯩꯕꯒꯤ ꯃꯅꯨꯡꯗ ꯏꯔꯥꯡ ꯊꯣꯛꯂꯤꯕꯁꯤ ꯀꯦꯟꯗ꯭ꯔ ꯑꯅꯤꯈꯛꯇꯅꯤ ꯍꯥꯏꯅ ꯚꯤꯛꯇꯤꯝ ꯃꯌꯥꯝ ꯄꯨꯟꯁꯤꯜꯂꯒ ꯁꯦꯝꯕ JAC Against the Atrocities Committed by Congress Workers of ꯍꯩꯔꯣꯛ ꯀꯦꯟꯗ꯭ꯔꯒꯤ ꯂꯩꯁ꯭ꯔꯝ ꯊꯝꯕꯣꯏꯅ ꯐꯣꯡꯗꯣꯛꯈ꯭ꯔꯦ꯫ ꯉꯁꯤ ꯍꯩꯔꯣꯛꯇ ꯚꯤꯛꯇꯤꯝ ꯐꯦꯃꯤꯂꯤ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯃꯈꯥ ꯇꯥꯅ ꯍꯥꯏꯈꯤꯕꯗ, ꯂꯥꯛꯀꯗꯧꯔꯤꯕ ꯆꯌꯦꯡ 2022ꯒꯤ ꯑꯉꯟꯕ ꯁꯔꯨꯛꯇ ꯄꯥꯡꯊꯣꯛꯀꯗꯧꯔꯤꯕ ꯑꯦꯁꯦꯝꯕ꯭ꯂꯤ ꯃꯤꯈꯜ ꯑꯁꯤꯒ ꯃꯔꯤ ꯂꯩꯅꯅ ꯍꯩꯔꯣꯛꯇ ꯐꯤꯃꯨ ꯁꯦꯠꯇꯨꯅ ꯃꯤ ꯐꯨꯕ, ꯌꯨꯝ ꯀꯩ ꯊꯨꯒꯥꯏꯕꯒꯤ ꯊꯧꯗꯣꯛ ꯀꯌꯥꯃꯔꯨꯝ ꯑꯁꯤ ꯑꯣꯛꯇꯣꯕꯔ 28ꯗꯒꯤ ꯆꯠꯊꯕ ꯍꯧꯔꯛꯈꯤꯕꯅꯤ꯫ ꯊꯣꯛꯂꯤꯕ ꯊꯧꯗꯣꯛꯁꯤꯡ ꯑꯁꯤ ꯍꯩꯔꯣꯛꯇ ꯀꯪꯒ꯭ꯔꯦꯁꯀꯤ ꯀꯦꯟꯗꯤꯗꯦꯠ ꯑꯣꯏꯔꯤꯕ ꯐꯣꯔꯃꯔ ꯃꯤꯅꯤꯁꯇꯔ ꯃꯣꯏꯔꯥꯡꯊꯦꯝ ꯑꯣꯀꯦꯟꯗ꯭ꯔꯣꯒꯤ ꯌꯨꯝ ꯃꯌꯥꯝꯗꯒꯤ ꯏꯄꯤꯁꯦꯟꯇꯔ ꯑꯣꯏꯔꯒ ꯊꯣꯛꯂꯛꯄꯅ ꯑꯌꯥꯝꯕꯅꯤ꯫ ꯋꯥꯊꯣꯛ ꯈꯨꯗꯤꯡꯃꯛ ꯃꯣꯏꯔꯥꯡꯊꯦꯝ ꯑꯣꯀꯦꯟꯗ꯭ꯔꯣꯒꯤ ꯄꯣꯂꯤꯡ ꯑꯣꯏꯔꯤꯕ 34 ꯑꯃꯁꯨꯡ 39ꯗꯒꯤ ꯊꯣꯛꯂꯛꯄ ꯉꯥꯛꯇꯅꯤ꯫ ꯃꯁꯤꯒꯨꯝꯕ ꯌꯥꯝꯅ ꯁꯥꯊꯤꯕ ꯔꯥꯖꯅꯤꯇꯤ ꯑꯃꯒꯤ ꯈꯣꯡꯐꯝ ꯌꯧꯔꯛꯄꯁꯤ ꯌꯥꯝꯅ ꯆꯨꯝꯗꯕ ꯊꯕꯛꯅꯤ꯫ ꯃꯁꯤꯕꯨ ꯑꯁꯨꯝ ꯌꯦꯡꯗꯨꯅ ꯂꯩꯔꯤꯕ ꯑꯁꯤꯒꯤ ꯁꯔꯀꯥꯔ ꯑꯁꯤ ꯑꯆꯨꯝꯕ ꯅꯠꯇꯦ꯫ ꯁꯔꯀꯥꯔꯅ ꯐꯤꯕꯝ ꯑꯁꯤꯗ ꯑꯁꯨꯃꯛ ꯌꯦꯡꯗꯨꯅ ꯊꯣꯛꯂꯛꯂꯤꯕꯁꯤ ꯍꯩꯔꯣꯛ ꯑꯁꯤ ꯍꯥꯠꯍꯟꯅꯅꯕ ꯁꯤꯜꯂꯕ꯭ꯔꯥ ꯍꯥꯏꯅ ꯆꯤꯡꯅꯗꯕ ꯉꯝꯗꯦ꯫ ꯉꯁꯤ ꯐꯥꯎꯕꯗ ꯊꯣꯛꯈꯤꯕ ꯊꯧꯗꯣꯛ ꯀꯌꯥ ꯑꯁꯤꯒꯤ ꯑꯆꯨꯝꯕ ꯄꯨꯊꯣꯛꯄꯤꯅꯕ, FIR ꯂꯧꯈꯠꯄꯤꯅꯕ ꯂꯩꯉꯥꯛꯇ ꯃꯇꯝ ꯆꯥꯅ ꯀꯝꯄ꯭ꯂꯦꯟ ꯇꯧꯈꯤ꯫ ꯑꯗꯨꯕꯨ ꯉꯁꯤ ꯐꯥꯎꯕ ꯑꯦꯛꯁꯟ ꯑꯃꯠꯇ ꯂꯧꯈꯠꯇꯦ꯫ ꯊꯥ ꯑꯁꯤꯒꯤ 21ꯒꯤ ꯑꯍꯤꯡꯗꯁꯨ ꯆꯝꯖꯔꯕ ꯔꯣꯍꯤꯠ ꯀꯧꯕ ꯑꯉꯥꯡ ꯑꯃ ꯂꯩꯈꯤꯗ꯭ꯔꯦ꯫ ꯃꯁꯤꯁꯨ ꯌꯥꯝꯅ ꯅꯨꯡꯉꯥꯏꯇꯦ꯫ ꯃꯤꯌꯥꯝꯅ ꯌꯥꯝꯅ ꯅꯨꯡꯉꯥꯏꯅꯗꯅ ꯂꯩꯔꯤꯕ ꯇꯥꯟꯖꯥ ꯑꯁꯤꯗ ꯍꯩꯔꯣꯛꯇ ꯀꯣꯡꯒ꯭ꯔꯦꯁ ꯋꯥꯔꯀꯔ ꯀꯌꯥ ꯑꯃꯅ ꯃꯈꯨꯠꯇ ꯃꯤ ꯁꯤꯕ ꯌꯥꯕ ꯈꯨꯠꯂꯥꯏ ꯄꯥꯏꯔꯒ ꯔꯣꯍꯤꯠ ꯍꯥꯠꯄ ꯏꯃꯨꯡ ꯍꯥꯠꯀꯅꯤ ꯍꯥꯏꯅ ꯂꯥꯎ ꯂꯥꯎꯗꯨꯅ ꯂꯥꯛꯂꯕ ꯌꯨꯝ ꯀꯌꯥꯃꯔꯨꯝ ꯊꯨꯒꯥꯏꯔꯝꯈꯤ꯫ ꯒꯥꯔꯤ ꯀꯌꯥ ꯑꯃꯁꯨ ꯊꯨꯒꯥꯏꯔꯝꯈꯤ꯫ ꯃꯄꯥꯟ ꯊꯣꯛꯂꯨꯕ ꯃꯤꯑꯣꯏ ꯐꯥꯎꯕ ꯊꯥꯡꯅ ꯌꯥꯜꯂꯝꯈꯤ꯫ ꯉꯔꯥꯡ ꯈꯛꯇ ꯊꯣꯛꯄ ꯊꯧꯗꯣꯛꯇ ꯃꯤꯑꯣꯏ 17 ꯔꯣꯝ FIR ꯆꯜꯂꯤꯕꯅꯤ꯫ ꯑꯗꯨꯒ ꯍꯥꯟꯅ ꯇꯧꯈꯤꯕ ꯑꯔꯨ ꯑꯔꯨꯕ FIRꯁꯤꯡꯗꯗꯤ ꯍꯧꯖꯤꯛ ꯐꯥꯎꯕ ꯑꯃꯠꯇ ꯂꯧꯈꯠꯇꯦ꯫ ꯃꯃꯥꯡꯗ ꯊꯣꯛꯈꯤꯕ ꯊꯧꯗꯣꯛ ꯃꯌꯥꯝ ꯑꯗꯨ ꯂꯩꯉꯥꯛ ꯑꯁꯤꯅ FIR ꯂꯧꯈꯠꯇꯨꯅ ꯃꯊꯧ ꯇꯥꯕ ꯊꯕꯛꯁꯤꯡ ꯄꯥꯏꯈꯠꯂꯝꯂꯕꯗꯤ ꯍꯩꯔꯣꯛꯇ ꯉꯁꯤ ꯉꯁꯤꯃꯛ ꯊꯣꯛꯂꯤꯕ ꯊꯧꯗꯣꯛꯁꯤꯡ ꯑꯁꯤ ꯊꯣꯛꯂꯝꯂꯣꯏ꯫ ꯃꯤ ꯐꯨꯕ, ꯌꯨꯝ ꯊꯨꯒꯥꯏꯕꯁꯤꯡ ꯑꯃꯠꯇ ꯐꯥꯗꯕ, ꯃꯅꯤꯡ ꯇꯝꯍꯟꯈꯤꯕ ꯃꯌꯥꯝ ꯑꯗꯨꯅ ꯉꯁꯤ ꯍꯩꯔꯣꯛꯇ ꯂꯣ ꯂꯩꯇꯕꯒ ꯆꯞ ꯃꯥꯟꯅꯔꯛꯄꯅꯤ꯫ ꯌꯥꯝꯅ ꯇꯥꯍꯩꯗꯕ ꯁꯥꯖꯠ ꯂꯤꯆꯠ ꯆꯠꯄ ꯒ꯭ꯔꯨꯞ ꯑꯃꯅ ꯍꯩꯔꯣꯛ ꯑꯁꯤꯗ ꯇꯥꯍꯩ ꯎꯍꯩꯗꯕ ꯊꯧꯗꯣꯛ ꯃꯌꯥꯝ ꯑꯗꯨ ꯊꯣꯛꯍꯜꯂꯤꯕꯅꯤ꯫ ꯃꯈꯣꯏꯅ ꯊꯨꯒꯥꯏꯔꯝꯕ ꯌꯨꯝꯁꯤꯡꯒꯤ ꯏꯃꯨꯡ ꯃꯅꯨꯡꯒꯤ ꯃꯤꯑꯣꯏꯁꯤꯡ ꯃꯐꯝ ꯑꯗꯨꯗ ꯂꯩꯕ ꯀꯤꯕꯗꯒꯤ ꯂꯥꯟꯖꯦꯟꯅꯔꯛꯇꯨꯅ ꯍꯧꯖꯤꯛ ꯍꯧꯖꯤꯛ ꯀꯦꯟꯗ꯭ꯔꯒꯤ MLA Thokchom ꯔꯥꯙꯦꯁ꯭ꯌꯥꯝꯒꯤ ꯌꯨꯝꯗ ꯆꯪꯖꯐꯝ ꯂꯧꯗꯨꯅ ꯂꯩꯔꯤ꯫ ꯍꯧꯈꯤꯕ ꯊꯧꯗꯣꯛꯁꯤꯡꯗ ꯃꯥꯡꯈꯤ ꯇꯥꯈꯤꯕꯁꯤꯡ ꯑꯗꯨ ꯄꯨꯝꯇꯣꯛ ꯇꯣꯛꯂꯒ ꯉꯔꯥꯡ ꯅꯍꯥꯟꯒꯤ ꯊꯧꯗꯣꯛꯇ ꯃꯥꯡꯍꯟꯈꯤꯕ ꯀꯌꯥ ꯑꯁꯤ ꯂꯨꯄꯥ ꯀ꯭ꯔꯣꯔ 4.91 ꯔꯣꯝꯒꯤ ꯃꯥꯜ ꯁꯥꯜꯁꯤꯡꯅꯤ꯫ ꯃꯁꯤꯅ ꯉꯁꯤꯗꯤ MLAꯒꯤ ꯌꯨꯝꯗ ꯁꯩꯗꯥꯡꯐꯝ ꯂꯧꯔꯒ ꯂꯩꯔꯤꯕꯅꯤ꯫ ꯁꯔꯀꯥꯔ ꯑꯃ ꯂꯩꯔꯤ ꯍꯥꯏꯕꯗꯨ ꯎꯠꯅꯅꯕꯒꯤꯗꯃꯛ ꯀꯝꯄꯦꯟꯁꯦꯁꯟ ꯐꯥꯎꯕ ꯍꯥꯏꯅꯤꯡꯏ꯫ ꯑꯃꯨꯛ ꯍꯟꯅ ꯌꯨꯝꯗ ꯆꯪꯕ ꯌꯥꯅꯕ ꯂꯩꯉꯥꯛꯅ ꯁꯤꯜꯍꯟꯅꯤꯡꯏ꯫ ꯂꯩꯉꯥꯛꯅ ꯃꯔꯤ ꯂꯩꯅꯕ ꯃꯤꯑꯣꯏꯁꯤꯡ ꯊꯥꯔꯛꯂꯒ ꯌꯦꯡꯁꯤꯟꯍꯟꯅꯤꯡꯏ꯫ ꯃꯈꯣꯏꯕꯨ ꯏꯪꯅ ꯆꯤꯛꯅ ꯈꯨꯟꯗꯥ ꯂꯩꯇꯥꯅꯕ ꯇꯧꯕꯤꯌꯨ ꯍꯥꯏꯔꯗꯨꯅ ꯃꯁꯤꯗ ꯁꯔꯀꯥꯔꯅ ꯊꯑꯣꯏ ꯋꯥꯑꯣꯏꯗꯕ ꯇꯧꯔꯛꯂꯕꯗꯤ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤꯁꯨ ꯍꯥꯏꯈꯤ꯫ ꯄꯥꯎꯃꯤꯁꯤꯡꯒ ꯎꯅꯕꯗꯨꯗ ꯁꯔꯨꯛ ꯌꯥꯈꯤꯕꯤ ꯚꯤꯛꯇꯤꯝ ꯏꯕꯦꯌꯥꯏꯃ ꯀꯧꯕꯤ ꯑꯃꯅ ꯍꯥꯏꯈꯤꯕꯗ, ꯃꯍꯥꯛꯁꯨ BJPꯒꯤ ꯋꯥꯀꯔ ꯑꯣꯏꯔꯤꯕꯅꯤ꯫ ꯀꯔꯤꯒꯤꯗꯃꯛꯇ BJPꯅ ꯂꯨꯆꯤꯡꯕ ꯂꯩꯉꯥꯛ ꯑꯁꯤꯒꯤ ꯆꯤꯐ ꯃꯤꯅꯤꯁꯇꯔꯅ ꯍꯩꯔꯣꯛꯀꯤ BJPꯒꯤ ꯋꯥꯀꯔꯁꯤꯡꯒꯤ ꯋꯥꯀꯠ ꯑꯃꯠꯇ ꯇꯥꯗ꯭ꯔꯤꯕꯅꯣ? ꯇꯥꯗ꯭ꯔꯤꯕ ꯀꯔꯤꯒꯤꯅꯣ? ꯃꯄꯥꯟꯁꯨ ꯊꯣꯛꯆꯗꯕ, ꯀꯔꯤꯃꯠꯇ ꯌꯥꯎꯖꯗꯕ ꯃꯍꯥꯛꯀꯤ ꯃꯆꯥꯅꯨꯄꯥ ꯕꯤꯀꯦꯟꯕꯨ ꯃꯤ ꯍꯥꯠꯄꯒꯤ ꯀꯦꯁ ꯄꯥꯜꯂꯛꯄ ꯑꯁꯤ ꯂꯥꯏꯕꯛ ꯊꯤꯕꯅꯤ꯫ ꯃꯉꯣꯟꯗꯁꯨ ꯍꯥꯟꯅꯗꯒꯤ ꯍꯧꯅ BJPꯒꯤ ꯏꯃꯨꯡꯅꯤ ꯍꯥꯏꯅ ꯀꯤꯍꯜꯂꯛꯄ ꯂꯩꯈ꯭ꯔꯦ꯫ ꯉꯁꯤꯗꯤ ꯍꯩꯔꯣꯛꯀꯤ ꯅꯨꯄꯤꯁꯤꯡꯒꯤ ꯃꯤꯠꯀꯤ ꯄꯤꯅ BJP ꯑꯁꯤ ꯊꯨꯝꯂꯛꯀꯗꯧꯔꯦ꯫ ꯃꯔꯝ ꯑꯗꯨꯅ ꯆꯤꯐ ꯃꯤꯅꯤꯁꯇꯔꯅ ꯃꯤꯌꯥꯝꯒꯤ ꯋꯥꯀꯠꯁꯤꯡ ꯑꯁꯤ ꯇꯥꯕꯤꯌꯨ ꯍꯥꯏꯈꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯦꯟꯕ ꯄꯥꯎ ꯈꯔ꯫ ꯆꯔꯥ ꯍꯦꯟꯕꯒꯤ ꯈꯣꯡꯖꯪ ꯂꯦꯞꯅꯕ ꯑꯄꯤꯜ ꯇꯧꯈ꯭ꯔꯦ꯫ ꯕꯤ ꯒꯝꯅꯣꯡ ꯃꯤꯍꯥꯠꯇ ꯆꯦꯟꯅꯩ ꯍꯥꯏꯗꯨꯅ ꯍꯧꯈꯤꯕ ꯑꯣꯛꯇꯣꯕꯔ 25ꯗ ꯐꯥꯈꯤꯕ ꯃꯤ ꯑꯍꯨꯝ ꯑꯗꯨ ꯃꯤꯆꯝ ꯉꯥꯛꯇꯅꯤ ꯑꯃꯁꯨꯡ ꯁ꯭ꯇꯦꯠ ꯒꯚꯔꯟꯃꯦꯟꯠꯅ ꯃꯈꯣꯏꯕꯨ ꯊꯥꯗꯣꯛꯄꯤꯌꯨ ꯍꯥꯏꯕ ꯗꯤꯃꯥꯟ ꯊꯥ ꯑꯁꯤꯒꯤ 20ꯗꯒꯤ ꯁꯤꯗ꯭ꯔꯤꯕ ꯐꯥꯎꯕ ꯆꯔꯥ ꯍꯦꯟꯕꯒꯤ ꯈꯣꯡꯖꯪ ꯆꯪꯁꯤꯜꯂꯤꯕ ꯑꯠꯁꯨꯝꯒꯤ ꯍꯥꯟꯅꯒꯤ ꯂꯨꯆꯤꯡꯕ ꯀꯀꯥꯏ ꯁꯤꯡꯁꯤꯠꯀꯤ ꯈꯣꯡꯖꯪ ꯑꯁꯤ ꯀꯨꯝꯍꯩ ꯃꯇꯝ ꯑꯣꯏꯔꯤꯕ ꯑꯁꯤ ꯌꯦꯡꯂꯒ ꯃꯇꯝ ꯈꯔ ꯂꯦꯞꯅꯕ ꯊꯥꯗꯧ ꯁ꯭ꯇꯨꯗꯦꯟꯠ ꯑꯦꯁꯣꯁꯤꯌꯦꯁꯟ, TSA, ꯁꯗꯔ ꯍꯤꯜꯁꯅ ꯑꯄꯤꯜ ꯇꯧꯈ꯭ꯔꯦ꯫ ꯂꯣꯏꯁꯤꯜꯂꯛꯄ ꯑꯣꯏꯅ ꯄꯥꯎ ꯑꯃꯅ, ꯃꯅꯤꯄꯨꯔꯗ ꯔꯤꯆꯇꯔ ꯁ꯭ꯀꯦꯜ 3.5 ꯌꯧꯅ ꯌꯨꯍꯥ ꯍꯥꯈ꯭ꯔꯦ꯫ ꯃꯅꯤꯄꯨꯔꯗ ꯉꯁꯤ ꯑꯌꯨꯛ ꯑꯉꯟꯕ ꯄꯨꯡ 2ꯒ ꯃꯤꯅꯤꯠ 43 ꯇꯥꯕꯗ ꯏꯝꯐꯥꯜꯗꯒꯤ ꯑꯋꯥꯡ ꯅꯣꯡꯆꯨꯞꯇ ꯀꯤꯂꯣꯃꯤꯇꯔ 54 ꯔꯣꯝ ꯆꯠꯂꯒ ꯂꯩꯕ ꯃꯐꯝ ꯑꯃꯗ ꯏꯄꯤꯁꯦꯟꯇꯔ ꯑꯣꯏꯗꯨꯅ ꯔꯤꯆꯇꯔ ꯁ꯭ꯀꯦꯜ 3.5 ꯌꯧꯅ ꯋꯥ ꯍꯥꯈ꯭ꯔꯦ ꯍꯥꯏꯅ NCS, national centre four ꯁꯤꯁꯃꯣꯂꯣꯖꯤꯒꯤ report ꯑꯃꯅ ꯃꯈꯥ ꯇꯥꯅꯁꯨ ꯐꯣꯡꯗꯣꯔꯛꯂꯤ꯫ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ ꯑꯃꯁꯨꯡ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡꯁꯨ ꯂꯦꯞꯇꯅ ꯃꯌꯥꯝꯗ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯗ ꯊꯝꯖꯔꯤ꯫ And thank you.